ꯑꯍꯥꯟꯕꯗ ꯃꯌꯥꯝꯕꯨ ꯆꯦꯁꯝ ꯅꯋꯥꯁꯅ ꯇꯔꯥꯝꯅ ꯑꯣꯛꯆꯔꯤ ꯑꯃꯗꯤ ꯏꯀꯥꯏ ꯈꯨꯝꯅꯕ ꯎꯠꯆꯔꯤ꯫ ꯉꯁꯤ ꯃꯌꯥꯝꯒꯤꯗꯃꯛ ꯄꯨꯗꯨꯅ ꯂꯥꯛꯆꯔꯤꯕ ꯋꯥꯔꯤ ꯑꯁꯤ ꯏꯃꯨꯡꯒꯤ ꯑꯋꯥꯕ, ꯂꯩꯇ ꯂꯥꯏꯔ ꯈꯔꯇ ꯑꯣꯏꯔꯕꯁꯨ ꯁꯥꯐꯒꯗ꯭ꯔꯥ ꯈꯟꯗꯨꯅ ꯅꯨꯡꯁꯤꯔꯕ ꯃꯌꯨꯝ, ꯈꯨꯡꯒꯪ ꯑꯃꯗꯤ ꯃꯔꯩꯕꯥꯛ ꯊꯥꯗꯣꯛꯇꯨꯅ ꯑꯇꯣꯞꯄ ꯂꯩꯕꯥꯛꯇ ꯆꯠꯇꯨꯅ ꯄꯩꯁꯥ ꯇꯥꯜꯂꯤꯕꯤ ꯅꯨꯄꯤ ꯑꯃꯗ ꯊꯣꯛꯈꯤꯕ ꯊꯧꯗꯣꯛ ꯑꯃꯗ ꯌꯨꯝꯐꯝ ꯑꯣꯏꯖꯕ ꯋꯥꯔꯤ ꯑꯃꯈꯛꯅꯤ꯫ ꯋꯥꯔꯤ ꯍꯧꯖꯗ꯭ꯔꯤꯀꯥꯟꯗ ꯃꯌꯥꯝꯅ ꯀꯝꯄ꯭ꯂꯦꯟ ꯂꯥꯛꯇꯅꯕ ꯋꯥꯍꯩ ꯈꯤꯇꯪ ꯊꯝꯖꯍꯧꯒꯦ, ꯃꯗꯨꯗꯤ ꯉꯁꯤꯒꯤ ꯚꯤꯗꯤꯑꯣ ꯑꯁꯤꯗ ꯋꯥꯔꯤꯒ ꯆꯥꯟꯅꯗꯕ ꯚꯤꯗꯤꯑꯣ ꯃꯇꯦꯛ ꯈꯔ ꯎꯕ ꯐꯪꯕꯤꯒꯅꯤ, ꯃꯁꯤꯒꯤꯗꯃꯛ ꯋꯥꯔꯧꯕꯤꯔꯣꯏ꯫ ꯍꯧꯖꯤꯛꯇꯤ ꯋꯥꯔꯤ ꯑꯁꯤ ꯑꯃꯨꯛ ꯇꯥꯃꯤꯟꯅꯔꯁꯤ꯫ ꯅꯨꯄꯤ ꯑꯁꯤ ꯋꯥꯁꯛ ꯑꯃꯒ ꯂꯣꯏꯅꯅ ꯃꯌꯨꯝ ꯊꯥꯗꯣꯔꯛꯈꯤꯕꯅꯤ꯫ ꯃꯍꯥꯛꯀꯤ ꯋꯥꯁꯛ ꯑꯁꯤꯗꯤ ꯆꯍꯤ ꯈꯔꯒꯤ ꯃꯇꯨꯡꯗ ꯄꯩꯁꯥ ꯇꯥꯟꯕ ꯌꯥꯕ ꯇꯥꯜꯂꯒ ꯃꯌꯨꯝꯗ ꯍꯜꯂꯛꯇꯨꯅ ꯏꯃꯨꯡꯒꯤ ꯃꯤꯑꯣꯏꯁꯤꯡꯒꯤ ꯌꯨꯝꯂꯩ ꯀꯩꯔꯩ ꯑꯁꯤꯗ ꯈꯤꯇꯪ ꯐꯒꯠꯅꯕ ꯍꯣꯠꯅꯕꯅꯤ꯫ ꯆꯍꯤ 4ꯒꯤ ꯃꯇꯨꯡꯗ ꯍꯥꯏꯔꯤꯕ ꯅꯨꯄꯤ ꯑꯁꯤ ꯃꯃꯤꯡꯅ ꯖꯣआꯅꯥ ꯗꯦꯃꯥ ꯐꯦꯂꯤꯁ ꯃꯌꯨꯝꯗꯗꯤ ꯍꯜꯂꯛꯂꯝꯃꯤ, ꯑꯗꯨꯕꯨ ꯃꯍꯥꯛꯅ ꯍꯜꯂꯛꯂꯤꯕꯁꯤ ꯀꯣꯐꯤꯟꯒꯤ ꯃꯅꯨꯡꯗꯅꯤ꯫ ꯃꯁꯤ ꯍꯦꯛ ꯎꯔꯨꯕꯗ ꯃꯃꯥꯗꯤ ꯀꯣꯐꯤꯟ ꯑꯁꯤꯒꯤ ꯃꯅꯥꯛꯇ ꯋꯥꯟꯊꯔꯝꯃꯤ꯫ ꯀꯨꯋꯦꯠꯇ ꯖꯣꯅꯥꯗ ꯊꯣꯛꯈ꯭ꯔꯤꯕ ꯊꯧꯗꯣꯛ ꯑꯁꯤ ꯌꯨꯝꯒꯤ ꯊꯕꯛ ꯁꯨꯅꯕ ꯃꯇꯦꯡ ꯄꯥꯡꯅꯕ ꯂꯩꯕ ꯋꯥꯔꯀꯔꯁꯤꯡꯗ ꯊꯣꯛꯄ ꯌꯥꯝꯅ ꯇꯝꯊꯤꯕ ꯊꯧꯗꯣꯛꯁꯤꯡꯒꯤ ꯃꯅꯨꯡꯗ ꯑꯃꯅꯤ꯫ ꯅꯨꯄꯤ ꯑꯁꯤꯕꯨ ꯊꯕꯛ ꯄꯤꯔꯤꯕ ꯃꯤꯑꯣꯏ ꯑꯁꯤꯅ ꯑꯣꯠ ꯅꯩꯕ, ꯐꯨꯕꯤꯕ ꯑꯃꯗꯤ ꯅꯨꯄꯤ ꯑꯁꯤꯗ ꯇꯧꯗꯧꯕ ꯊꯕꯛ ꯈꯨꯗꯤꯡꯃꯛ ꯇꯧꯕ ꯂꯣꯏꯔꯒ ꯖꯣꯅꯥꯒꯤ ꯍꯛꯆꯥꯡ ꯑꯁꯤ ꯐ꯭ꯔꯤꯖꯔ ꯃꯅꯨꯡꯗ ꯍꯥꯞꯆꯤꯜꯂꯝꯂꯒ ꯃꯍꯥꯛꯇꯤ ꯂꯩꯕꯥꯛ ꯊꯥꯗꯣꯛꯇꯨꯅ ꯆꯠꯈꯤꯔꯝꯃꯤ ꯑꯃꯗꯤ ꯖꯣꯅꯥꯒꯤ ꯍꯛꯆꯥꯡ ꯀꯅꯥꯒꯨꯝꯕ ꯃꯤꯑꯣꯏ ꯑꯃꯅ ꯊꯦꯡꯅꯔꯛꯇ꯭ꯔꯤ ꯐꯥꯎꯕ ꯆꯥꯎꯔꯥꯛꯅ ꯆꯍꯤ 1 ꯍꯦꯟꯅ ꯐ꯭ꯔꯤꯖꯔ ꯃꯅꯨꯡꯗ ꯌꯥꯎꯗꯨꯅ ꯂꯩꯔꯝꯃꯤ꯫ ꯉꯁꯤꯒꯤ ꯋꯥꯔꯤ ꯑꯁꯤ ꯖꯣआꯅꯥ ꯗꯦꯃꯥ ꯐꯦꯂꯤꯁ ꯀꯧꯕꯤ ꯅꯨꯄꯤ ꯑꯃꯗ ꯊꯣꯛꯈꯤꯕ ꯊꯧꯗꯣꯛꯇ ꯌꯨꯝꯐꯝ ꯑꯣꯏꯔꯒ ꯃꯤꯌꯥꯝꯗ ꯇꯥꯍꯟꯖꯒꯗꯧꯔꯤꯕꯅꯤ꯫ 2018ꯒꯤ ꯐꯦꯕ꯭ꯔꯨꯋꯥꯔꯤ 6 ꯅꯨꯃꯤꯠ ꯑꯁꯤꯗ ꯀꯨꯋꯦꯠ ꯁꯤꯇꯤꯒꯤ ꯑꯣꯊꯣꯔꯤꯇꯤꯁ ꯈꯔ ꯑꯦꯄꯥꯔꯠꯃꯦꯟ ꯑꯃꯒꯤ ꯁꯔꯨꯛ ꯑꯃꯗ ꯂꯩꯕ ꯃꯤꯑꯣꯏꯁꯤꯡ ꯏꯚꯤꯛꯁꯟ ꯇꯧꯅꯕ ꯂꯥꯛꯂꯝꯃꯤ꯫ ꯑꯦꯄꯥꯔꯠꯃꯦꯟ ꯑꯁꯤꯗ ꯃꯃꯥꯡꯗ ꯂꯩꯔꯝꯕ ꯃꯤꯑꯣꯏ ꯑꯁꯤꯅ 2016ꯒꯤ ꯂꯣꯏꯁꯤꯜꯂꯛꯄ ꯁ꯭ꯋꯥꯏꯗ ꯃꯍꯥꯛꯀꯤ ꯄꯣꯠ ꯆꯩ ꯃꯌꯥꯝ ꯊꯝꯃꯝꯃꯒ ꯑꯦꯄꯥꯔꯠꯃꯦꯟ ꯑꯁꯤ ꯊꯥꯗꯣꯛꯇꯨꯅ ꯆꯠꯈꯤꯔꯝꯃꯤ꯫ ꯑꯣꯊꯣꯔꯤꯇꯤꯁꯅ ꯑꯦꯄꯥꯔꯠꯃꯦꯟ ꯃꯅꯨꯡ ꯑꯁꯤ ꯁꯨꯝ ꯌꯦꯡꯕꯗ ꯅꯣꯔꯃꯦꯜ ꯑꯣꯏꯕ ꯃꯥꯜꯂꯝꯃꯤ꯫ ꯐꯔꯅꯤꯆꯔ ꯈꯔꯗꯤ ꯂꯩ, ꯃꯁꯤꯗꯤ ꯔꯨꯝ ꯍꯣꯡꯗꯣꯛ ꯍꯣꯡꯖꯤꯟ ꯇꯧꯕꯗ ꯃꯤꯄꯨꯝ ꯈꯨꯗꯤꯡꯃꯛꯇ ꯑꯗꯨꯝ ꯊꯣꯛꯏ꯫ ꯍꯥꯊꯨ ꯍꯥꯊꯨ ꯍꯦꯛ ꯇꯧꯕꯗ ꯀꯥꯎꯕ, ꯄꯨꯔꯔꯣꯏ ꯍꯥꯏꯅ ꯊꯝꯃꯝꯕꯁꯨ ꯑꯗꯨꯝ ꯌꯥꯎꯅꯩ꯫ ꯃꯁꯤꯒꯤ ꯃꯇꯨꯡꯗ ꯑꯣꯊꯣꯔꯤꯇꯤꯁꯅ ꯃꯍꯧꯁꯥꯒ ꯃꯥꯟꯅꯗꯕ ꯀꯩꯒꯨꯝꯕ ꯈꯔ ꯊꯦꯡꯅꯔꯝꯃꯤ꯫ ꯃꯗꯨꯗꯤ ꯀꯥꯆꯤꯟ ꯑꯃꯗ ꯑꯆꯧꯕ ꯐ꯭ꯔꯤꯖꯔ ꯑꯃ ꯑꯣꯟ ꯇꯧꯔꯒ ꯂꯩꯕꯗꯨ ꯎꯔꯝꯃꯤ꯫ ꯋꯥꯈꯜꯗ ꯂꯥꯡꯇꯛꯅꯕ ꯑꯃꯒ ꯂꯣꯏꯅꯅ ꯐ꯭ꯔꯤꯖꯔ ꯑꯁꯤ ꯍꯥꯡꯗꯣꯛꯂꯝꯃꯤ꯫ ꯄꯨꯂꯤꯁꯅ ꯐ꯭ꯔꯤꯖꯔ ꯃꯅꯨꯡꯗꯒꯤ ꯐꯪꯂꯤꯕ ꯄꯣꯠꯁꯛ ꯑꯁꯤꯅ ꯃꯈꯣꯏꯕꯨ ꯑꯗꯨꯝ ꯇꯝꯅꯗꯨꯅ ꯂꯩꯔꯅꯤ꯫ ꯑꯥꯏꯁ ꯃꯌꯥꯝꯒꯤ ꯃꯈꯥꯁꯤꯗ ꯃꯤꯑꯣꯏꯕꯒꯤ ꯐꯤꯕꯝ ꯃꯥꯟꯕ ꯄꯣꯠꯁꯛ ꯑꯃ ꯌꯥꯎꯔꯒ ꯂꯩꯕ ꯎꯔꯝꯃꯤ꯫ ꯃꯁꯤ ꯎꯔꯨꯕꯗ ꯄꯨꯂꯤꯁꯀꯤ ꯁꯦꯅꯤꯌꯔ ꯑꯣꯐꯤꯁꯥꯔ ꯐꯥꯎꯕ ꯃꯈꯣꯏꯗ ꯐꯥꯎꯔꯛꯈꯤꯕ ꯅꯨꯡꯉꯥꯏꯇꯕꯒꯤ ꯏꯍꯨꯜꯗꯨ ꯐꯥꯖꯤꯟꯕ ꯉꯝꯂꯝꯗꯦ꯫ ꯃꯈꯣꯏ ꯈꯔꯗꯤ ꯃꯤꯠꯂꯨꯗꯒꯤ ꯄꯤꯔꯥꯡ ꯏꯍꯧꯔꯛꯈꯤ ꯍꯥꯏꯅꯁꯨ ꯔꯤꯄꯣꯔꯠꯇ ꯄꯜꯂꯤ꯫ ꯅꯨꯄꯤ ꯑꯁꯤ ꯌꯥꯝꯅ ꯀꯥ ꯍꯦꯟꯅ ꯑꯥꯏꯁ ꯑꯁꯤꯗ ꯀꯨꯏꯅ ꯊꯝꯂꯛꯄꯒꯤ ꯐꯝꯖꯤꯟꯈꯤꯕꯗꯒꯤ ꯃꯍꯥꯛꯀꯤ ꯃꯁꯛ ꯈꯪꯗꯣꯛꯅꯕ ꯐꯤꯡꯒꯔꯄ꯭ꯔꯤꯟꯠ ꯂꯧꯅꯕ ꯍꯣꯠꯅꯕꯗ ꯄꯨꯡ ꯀꯌꯥ ꯑꯃ ꯆꯪꯂꯝꯃꯤ꯫ ꯐꯤꯡꯒꯔꯄ꯭ꯔꯤꯟꯠ ꯑꯁꯤ ꯂꯧꯔꯕ ꯃꯇꯨꯡꯗ ꯅꯨꯄꯤ ꯑꯁꯤꯒꯤ ꯃꯁꯛ ꯈꯪꯗꯣꯛꯄ ꯉꯝꯂꯝꯃꯤ꯫ ꯅꯨꯄꯤ ꯑꯁꯤꯒꯤ ꯃꯃꯤꯡ ꯖꯣआꯅꯥ ꯗꯦꯃꯥꯐꯦꯂꯤꯁ ꯀꯧꯏ꯫ ꯃꯁꯥꯒꯤ ꯆꯍꯤ 29 ꯁꯨꯔꯦ꯫ ꯃꯍꯥꯛ ꯑꯁꯤ ꯐꯤꯂꯤꯄꯤꯟꯁꯇꯒꯤ ꯀꯨꯋꯦꯠꯇ ꯗꯣꯃꯦꯁꯇꯤꯛ ꯋꯥꯔꯀꯔ ꯑꯃ ꯑꯣꯏꯅ ꯂꯩꯕꯅꯤ, ꯑꯗꯨꯕꯨ ꯃꯍꯥꯛꯁꯤ 2016ꯒꯤ ꯁꯦꯞꯇꯦꯝꯕꯔꯗꯒꯤ ꯍꯤꯡꯉꯤꯔꯥ ꯁꯤꯔꯤꯔꯥ ꯍꯥꯏꯕꯒꯤ ꯃꯋꯥ ꯃꯄꯥꯎ ꯑꯃꯠꯇ ꯇꯥꯔꯛꯇꯅ ꯂꯥꯛꯈꯤꯕꯅꯤ꯫ ꯐ꯭ꯔꯤꯖꯔ ꯑꯁꯤꯗ ꯖꯣꯅꯥꯒꯤ ꯍꯛꯆꯥꯡ ꯆꯍꯤ 1ꯗꯒꯤ ꯍꯦꯟꯅ ꯌꯥꯎꯗꯨꯅ ꯂꯩꯔꯝꯃꯤ꯫ ꯄꯣꯁꯠꯃꯣꯔꯇꯦꯝꯒꯤ ꯔꯤꯄꯣꯔꯠꯇ ꯀꯌꯥꯃꯨꯛ ꯌꯥꯝꯅ ꯖꯣꯅꯥꯅ ꯋꯥꯈꯤ ꯍꯥꯏꯕꯁꯤ ꯃꯌꯦꯛ ꯁꯦꯡꯅ ꯇꯥꯛꯂꯝꯃꯤ꯫ ꯃꯇꯝ ꯀꯨꯏꯅ ꯁꯥꯡꯅ ꯍꯟꯖꯟ ꯍꯟꯖꯟ ꯑꯣꯠꯄꯤꯕꯒꯤ ꯃꯃꯤ ꯃꯍꯥꯛꯀꯤ ꯍꯛꯆꯥꯡꯗꯒꯤ ꯐꯪꯉꯤ꯫ ꯊꯕꯥꯛꯀꯤ ꯁꯔꯨꯁꯤꯡ, ꯍꯥꯏꯕꯗꯤ ꯔꯤꯕꯁ ꯀꯌꯥ ꯑꯃ ꯀꯥꯏꯔꯝꯃꯤ꯫ ꯃꯍꯥꯛꯀꯤ ꯀꯤꯗꯅꯤ ꯑꯃꯁꯨꯡ ꯄꯦꯜꯕꯤꯁ ꯌꯥꯝꯅ ꯊꯤꯅ ꯁꯣꯛꯂꯝꯃꯤ꯫ ꯍꯛꯆꯥꯡ ꯃꯅꯨꯡꯗ ꯏ ꯃꯌꯥꯝ ꯑꯃ ꯊꯣꯛꯄ ꯑꯁꯤꯗꯒꯤ ꯖꯣꯑꯥꯅꯥ ꯁꯤꯗ꯭ꯔꯤꯀꯥꯟꯗ ꯃꯍꯥꯛꯄꯨ ꯇꯝꯊꯤꯅ ꯐꯨꯕꯤꯈꯤ ꯍꯥꯏꯕꯁꯤ ꯈꯪꯕ ꯉꯝꯂꯝꯃꯤ꯫ ꯀꯅꯥꯒꯨꯝꯕ ꯑꯃꯅ ꯃꯍꯥꯛꯄꯨ ꯈꯧꯔꯤ ꯆꯔꯝ ꯃꯦꯠꯇꯨꯅ ꯍꯥꯠꯅꯕ ꯍꯣꯠꯅꯈꯤꯕꯒꯤ ꯃꯃꯤ ꯑꯃꯈꯛꯁꯨ ꯎꯔꯝꯃꯤ꯫ ꯐꯣꯔꯦꯟꯁꯤꯛ ꯑꯦꯚꯤꯗꯦꯟꯁ ꯃꯌꯥꯝꯁꯤꯗꯒꯤ ꯖꯣꯑꯥꯅꯥ ꯗꯦꯃꯥꯐꯦꯂꯤꯁ ꯃꯍꯥꯛꯄꯨ ꯊꯕꯛ ꯄꯤꯕꯤꯔꯤꯕ ꯃꯤꯑꯣꯏ ꯑꯁꯤꯅ ꯌꯥꯝꯅ ꯇꯣꯏꯅ ꯑꯣꯠꯄꯤꯕꯒꯤ ꯃꯃꯤ ꯑꯃꯈꯛꯁꯨ ꯎꯔꯝꯃꯤ꯫ ꯑꯗꯨꯕꯨ ꯀꯦꯁ ꯑꯁꯤꯒꯤ ꯇꯥꯕꯗ ꯃꯌꯥꯝꯅ ꯊꯨꯛ ꯍꯦꯛ ꯂꯥꯎꯒꯗꯕ ꯋꯥꯐꯝ ꯑꯃꯗꯤ ꯃꯍꯥꯛꯀꯤ ꯃꯤꯁꯤ ꯑꯁꯤꯒꯤ ꯔꯤꯄꯣꯔꯠꯀꯤ ꯃꯇꯨꯡ ꯏꯟꯅ ꯖꯣꯑꯥꯅꯥ ꯗꯦꯃꯥꯐꯦꯂꯤꯁꯄꯨ ꯐ꯭ꯔꯤꯖꯔ ꯑꯁꯤꯒꯤ ꯃꯅꯨꯡꯗ ꯍꯥꯞꯆꯤꯟꯕ ꯃꯇꯝꯗ ꯃꯍꯥꯛ ꯍꯤꯡꯂꯤ, ꯁꯤꯗ꯭ꯔꯤ ꯍꯥꯏꯕꯁꯤꯅꯤ꯫ ꯖꯣꯑꯥꯅꯥꯕꯨ ꯊꯕꯛ ꯄꯤꯔꯤꯕ ꯅꯨꯄꯥ ꯃꯃꯤꯡꯅ ꯅꯥꯗꯤꯔ ꯑꯦꯁꯥꯝ ꯑꯁꯞꯅ ꯄꯨꯂꯤꯁꯇ ꯍꯥꯏꯗꯣꯔꯛꯄꯒꯤ ꯃꯇꯨꯡ ꯏꯟꯅ ꯃꯍꯥꯛꯅ ꯖꯣꯑꯥꯅꯥꯕꯨ ꯐ꯭ꯔꯤꯖꯔ ꯑꯁꯤꯒꯤ ꯃꯅꯨꯡꯗ ꯒ꯭ꯌꯥꯟ ꯃꯥꯡꯗꯨꯅ ꯂꯩꯔꯤꯀꯥꯟꯗ ꯍꯥꯞꯆꯤꯟꯈꯤꯕꯅꯤ ꯍꯥꯏꯔꯝꯃꯤ꯫ ꯋꯥꯐꯝ ꯑꯁꯤꯅ ꯑꯆꯨꯝꯕ ꯑꯣꯏꯔꯗꯤ ꯖꯣꯑꯥꯅꯥ ꯐ꯭ꯔꯤꯖꯔ ꯑꯁꯤꯒꯤ ꯃꯅꯨꯡꯗ ꯃꯊꯟꯇ ꯎꯄꯥꯏ ꯂꯩꯇꯗꯅ ꯏꯪꯕꯗꯒꯤ ꯁꯤꯕꯅꯤ ꯍꯥꯏꯕꯁꯤꯅꯤ꯫ ꯂꯦꯕꯅꯟꯗꯒꯤ ꯅꯥꯗꯤꯔ ꯑꯦꯁꯥꯝ ꯑꯁꯐ ꯑꯃꯗꯤ ꯃꯍꯥꯛꯀꯤ ꯂꯣꯏꯅꯕꯤ ꯁꯤꯔꯤꯌꯥ ꯅꯨꯄꯤ ꯃꯣꯅꯥ ꯍꯁꯨꯟꯅ ꯖꯣꯑꯥꯅꯥ ꯗꯦꯃꯥꯐꯦꯂꯤꯁꯄꯨ ꯃꯈꯣꯏꯒꯤ ꯃꯌꯨꯝꯗ ꯂꯩꯍꯟꯗꯨꯅ ꯌꯨꯝꯒꯤ ꯊꯕꯛ ꯁꯨꯅꯕ ꯑꯣꯏꯅ ꯊꯝꯂꯝꯃꯤ꯫ ꯃꯇꯩ ꯃꯅꯥꯎ ꯑꯅꯤꯁꯦ ꯖꯣꯑꯥꯅꯥꯅ ꯁꯤꯔꯕ ꯃꯇꯨꯡ ꯏꯀꯨꯏ ꯀꯨꯏꯗꯅ 2016ꯒꯤ ꯅꯕꯦꯝꯕꯔꯗ ꯀꯨꯋꯦꯠ ꯊꯥꯗꯣꯛꯇꯨꯅ ꯆꯦꯟꯈꯤꯔꯝꯃꯤ꯫ ꯖꯣꯑꯥꯅꯥ ꯗꯦꯃꯥꯐꯦꯂꯤꯁ ꯍꯥꯏꯔꯤꯕꯤ ꯅꯨꯄꯤ ꯑꯁꯤ ꯀꯅꯥꯅꯣ ꯑꯃꯗꯤ ꯃꯇꯧ ꯀꯔꯝꯅ ꯃꯌꯨꯝꯗꯒꯤ ꯌꯥꯝꯅ ꯂꯥꯞꯅ ꯌꯥꯝꯅ ꯇꯝꯊꯤꯕ ꯃꯑꯣꯡ ꯑꯁꯤꯗ ꯃꯍꯥꯛꯀꯤ ꯄꯨꯟꯁꯤ ꯂꯣꯏꯈ꯭ꯔꯤꯕꯅꯣ? ꯖꯣꯑꯥꯅꯥ ꯗꯅꯦꯂꯥ ꯗꯦꯃꯥꯐꯦꯂꯤꯁ 1988ꯀꯤ ꯖꯨꯟꯒꯤ ꯇꯥꯡ 24ꯗ ꯐꯤꯂꯤꯄꯤꯟꯁꯀꯤ ꯏꯂꯣꯏꯅꯣ ꯁꯤꯇꯤꯗ ꯄꯣꯛꯈꯤ꯫ ꯃꯆꯤꯟ ꯃꯅꯥꯎ ꯃꯥꯄꯟꯒꯤ ꯃꯅꯨꯡꯗ ꯃꯍꯥꯛꯅ ꯇꯔꯨꯛ ꯁꯨꯕꯤꯅꯤ꯫ ꯃꯍꯥꯛꯀꯤ ꯃꯄꯥ ꯃꯃꯥꯒꯤ ꯃꯃꯤꯡꯅ ꯈ꯭ꯔꯤꯁꯥꯟꯊꯣ ꯑꯃꯗꯤ ꯑꯦꯕꯥ ꯗꯦꯃꯥꯐꯦꯂꯤꯁ ꯀꯧꯏ꯫ ꯂꯧꯎ ꯁꯤꯡꯎꯒꯤ ꯊꯕꯛ ꯇꯧꯖꯕ ꯃꯍꯥꯛꯀꯤ ꯐꯦꯃꯤꯂꯤ ꯑꯁꯤ ꯏꯂꯣꯏꯅꯣ ꯄ꯭ꯔꯣꯚꯤꯟꯁꯀꯤ ꯁꯥꯔꯥꯒꯤ ꯕꯔꯥꯡꯒꯦ ꯐꯦꯔꯥꯔꯤꯁ ꯍꯥꯏꯔꯤꯕ ꯃꯐꯝꯁꯤꯗ ꯂꯩ꯫ ꯃꯤꯉꯣꯟꯗꯒꯤ ꯂꯧꯕꯨꯛ ꯍꯦꯛꯇꯔ 2 ꯃꯇꯝ ꯈꯔꯒꯤ ꯂꯧꯗꯨꯅ ꯂꯩ꯫ ꯃꯁꯤꯗ ꯐꯧ ꯊꯥꯏ ꯑꯃꯗꯤ ꯃꯁꯤꯅ ꯃꯈꯣꯏꯒꯤ ꯄꯩꯁꯥ ꯂꯥꯛꯅꯕꯒꯤ ꯃꯔꯨꯑꯣꯏꯕ ꯂꯝꯕꯤ ꯑꯃꯈꯛ ꯑꯣꯏ꯫ ꯄꯩꯁꯥ ꯃꯔꯥꯡ ꯀꯥꯏꯅ ꯐꯪꯗ꯭ꯔꯒꯁꯨ ꯈꯔ ꯃꯈꯩꯗꯤ ꯑꯗꯨꯝ ꯀꯣꯟꯅꯩ꯫ ꯖꯣꯑꯥꯅꯥ ꯁꯥꯔꯥ ꯅꯦꯁꯅꯦꯜ ꯍꯥꯏ ꯁ꯭ꯀꯨꯜꯗ ꯇꯝꯂꯝꯃꯤ꯫ ꯃꯐꯝꯁꯤꯒꯤ ꯑꯣꯖꯥꯁꯤꯡꯅ ꯃꯍꯥꯛ ꯍꯣꯠꯅꯕ ꯀꯟꯕꯤ ꯁꯥꯇ꯭ꯔꯤ ꯑꯃꯅꯤ ꯍꯥꯏꯅ ꯂꯧꯏ꯫ ꯖꯣꯑꯥꯅꯥ ꯃꯍꯥꯛꯀꯤ ꯃꯪꯂꯥꯟꯒꯤ ꯃꯇꯥꯡꯗ ꯍꯦꯛ ꯍꯦꯛ ꯋꯥꯔꯤ ꯇꯧꯏ꯫ ꯌꯥꯝꯅ ꯆꯥꯎꯅ ꯃꯪꯂꯥꯟ ꯑꯃ ꯃꯪꯂꯨꯗ꯭ꯔꯒꯁꯨ ꯃꯌꯨꯝꯒꯤ ꯃꯇꯦꯡ ꯄꯥꯡꯅꯕ ꯌꯥꯝꯅ ꯈꯜꯂꯝꯃꯤ꯫ ꯃꯆꯤꯟ ꯃꯅꯥꯎꯁꯤꯡꯅ ꯈꯜꯂꯤꯕ ꯄꯥꯟꯗꯝꯁꯤꯡ ꯐꯪꯅꯕ ꯃꯇꯦꯡ ꯄꯥꯡꯒꯦ ꯍꯥꯏꯅ ꯃꯍꯥꯛꯅ ꯈꯜꯂꯤ꯫ ꯃꯄꯥ ꯃꯃꯥꯕꯨ ꯂꯥꯏꯔꯕ ꯍꯥꯏꯕ ꯃꯤꯡꯊꯣꯟꯁꯤꯗꯒꯤ ꯂꯧꯊꯣꯛꯄ ꯄꯥꯝꯂꯝꯃꯤ꯫ ꯍꯥꯏ ꯁ꯭ꯀꯨꯜ ꯇꯝꯕ ꯂꯣꯏꯔꯕ ꯃꯇꯨꯡ ꯖꯣꯑꯥꯅꯥ ꯃꯈꯥ ꯇꯥꯅ ꯂꯥꯏꯔꯤꯛ ꯇꯝꯗ꯭ꯔꯦ꯫ ꯃꯁꯤꯒꯤ ꯃꯇꯨꯡꯗ ꯃꯍꯥꯛ ꯂꯥꯏꯔꯤꯛ ꯇꯝꯕ ꯇꯣꯛꯄꯒ ꯏꯃꯨꯡ ꯃꯅꯨꯡꯒꯤ ꯃꯇꯦꯡ ꯄꯥꯡꯅꯕ ꯊꯕꯛ ꯁꯨꯕ ꯍꯧꯔꯝꯃꯤ꯫ 2013ꯗ ꯖꯣꯑꯥꯅꯥ ꯃꯅꯤꯂꯥꯒꯤ ꯄꯔꯥꯅꯥꯀꯤꯗ ꯃꯔꯤ ꯃꯇꯥ ꯑꯃꯒꯤ ꯌꯨꯝꯗ ꯏꯃꯨꯡꯒꯤ ꯊꯕꯛ ꯁꯨꯕ ꯍꯧꯔꯝꯃꯤ꯫ ꯐꯪꯂꯤꯕ ꯄꯩꯁꯥꯗꯤ ꯌꯥꯝꯂꯨꯕ ꯅꯠꯇꯦ, ꯑꯗꯨꯕꯨ ꯊꯕꯛ ꯄꯤꯕꯤꯔꯤꯕ ꯏꯃꯨꯡ ꯑꯁꯤ ꯌꯥꯝꯅ ꯐꯩ꯫ ꯃꯔꯝ ꯑꯁꯤꯅ ꯖꯣꯑꯥꯅꯥ ꯑꯄꯦꯟꯕ ꯍꯥꯏꯕꯗꯨ ꯑꯣꯏꯔꯝꯃꯤ꯫ ꯃꯁꯤꯒꯤ ꯃꯇꯨꯡ ꯈꯨꯗꯣꯡꯊꯤꯅꯤꯡꯉꯥꯏ ꯑꯣꯏꯕ ꯊꯧꯗꯣꯛ ꯑꯃ ꯊꯣꯛꯂꯝꯃꯤ꯫ 2013ꯒꯤ ꯅꯕꯦꯝꯕꯔꯒꯤ ꯊꯥꯗ ꯑꯀꯟꯕ ꯅꯣꯡꯂꯩ ꯅꯨꯡꯁꯤꯠ ꯍꯥꯏꯌꯥꯟ ꯑꯃꯗꯤ ꯂꯣꯀꯦꯜꯂꯤ ꯑꯣꯏꯅ ꯌꯣꯂꯥꯟꯗꯥ ꯍꯥꯏꯅ ꯈꯪꯅꯕ ꯑꯁꯤꯅ ꯐꯤꯂꯤꯄꯤꯟꯁ ꯑꯁꯤꯕꯨ ꯌꯥꯝꯅ ꯆꯥꯎꯅ ꯃꯥꯡ ꯇꯥꯛꯍꯜꯂꯝꯃꯤ꯫ ꯑꯀꯟꯕ ꯅꯣꯡꯂꯩ ꯅꯨꯡꯁꯤꯠꯁꯤꯡꯒꯤ ꯃꯔꯛꯇ ꯌꯣꯂꯥꯟꯗꯥ ꯍꯥꯏꯅ ꯈꯪꯅꯔꯤꯕ ꯑꯁꯤꯁꯨ ꯑꯃꯅꯤ꯫ ꯃꯁꯤꯅ ꯃꯤꯑꯣꯏ 6,500ꯃꯨꯛ ꯁꯤꯍꯜꯂꯝꯃꯤ ꯑꯃꯗꯤ ꯃꯤ 28,000 ꯍꯦꯟꯕꯅ ꯁꯣꯛꯍꯜꯂꯝꯃꯤ꯫ ꯇꯣꯉꯥꯟ ꯇꯣꯉꯥꯟꯕ ꯃꯐꯝꯁꯤꯡ ꯄꯨꯟꯁꯤꯜꯂꯒ ꯃꯤꯑꯣꯏ ꯂꯥꯈ ꯀꯌꯥ ꯑꯃ ꯍꯥꯏꯔꯤꯕ ꯅꯣꯡꯂꯩ ꯅꯨꯡꯁꯤꯠ ꯑꯁꯤꯅ ꯑꯃꯥꯡ ꯑꯇꯥ ꯊꯣꯛꯍꯜꯂꯝꯃꯤ꯫ ꯖꯣꯅꯥꯒꯤ ꯏꯃꯨꯡꯁꯨ ꯑꯃꯥꯡ ꯑꯇꯥ ꯃꯌꯥꯝꯁꯤꯒꯤ ꯃꯔꯛꯇ ꯌꯥꯎꯔꯝꯃꯤ꯫ ꯅꯣꯡꯂꯩ ꯅꯨꯡꯁꯤꯠ ꯑꯁꯤꯅ ꯃꯈꯣꯏꯒꯤ ꯏꯃꯨꯡꯁꯨ ꯊꯨꯗꯦꯛꯄꯤꯔꯝꯃꯤ ꯑꯃꯗꯤ ꯃꯈꯣꯏꯅ ꯋꯥꯅ ꯊꯥ ꯀꯌꯥ ꯆꯪꯅ ꯁꯨꯖꯔꯤꯕ ꯂꯧꯐꯝꯁꯨ ꯃꯥꯡꯍꯟꯕꯤꯔꯝꯃꯤ꯫ ꯌꯨꯝꯁꯨ ꯇꯦꯛꯈ꯭ꯔꯕ ꯑꯃꯗꯤ ꯌꯣꯟꯅꯕ ꯐꯧ ꯆꯦꯡꯁꯨ ꯂꯩꯇꯕꯗꯒꯤ ꯖꯣꯅꯥꯒꯤ ꯏꯃꯨꯡ ꯋꯥꯕꯅ ꯈꯝ ꯊꯦꯡꯂꯝꯃꯤ꯫ ꯍꯤꯡꯅꯕꯒꯤꯗꯃꯛ ꯑꯃꯗꯤ ꯃꯥꯡ ꯇꯥꯛꯈ꯭ꯔꯤꯕ ꯃꯌꯥꯝ ꯑꯗꯨ ꯁꯦꯝꯒꯠꯅꯕꯒꯤꯗꯃꯛ ꯃꯤꯑꯣꯏ ꯀꯌꯥ ꯑꯃꯗꯒꯤ ꯄꯩꯁꯥ ꯄꯨꯁꯤꯜꯂꯝꯃꯤ꯫ ꯖꯣꯅꯥꯅ ꯌꯨꯝꯒꯤ ꯊꯕꯛ ꯁꯨꯕꯗꯒꯤ ꯐꯪꯂꯛꯂꯤꯕ ꯊꯥꯒꯤ ꯄꯩꯁꯥ ꯑꯁꯤꯅꯗꯤ ꯃꯈꯣꯏ ꯏꯃꯨꯡꯒꯤ ꯑꯦꯛꯁꯄꯦꯟꯗꯤꯆꯔ ꯃꯌꯥꯝ ꯑꯁꯤꯗꯤ ꯃꯦꯅꯦꯖ ꯇꯧꯕ ꯀꯣꯟꯅꯔꯝꯗꯦ꯫ ꯏꯃꯨꯡꯒꯤ ꯑꯋꯥꯕ ꯎꯔꯒ ꯃꯍꯥꯛꯁꯨ ꯂꯩꯇꯥꯅ ꯂꯩꯕ ꯉꯝꯂꯝꯗꯦ꯫ ꯃꯇꯝ ꯑꯁꯤꯗ ꯃꯍꯥꯛꯅ ꯐꯤꯔꯦꯞ ꯑꯃꯈꯛ ꯂꯧꯔꯝꯃꯤ꯫ ꯃꯁꯤꯅ ꯃꯍꯥꯛꯀꯤ ꯄꯨꯟꯁꯤꯒꯤ ꯈꯣꯡꯆꯠ ꯑꯁꯤꯕꯨ ꯑꯍꯣꯡꯕ ꯄꯨꯔꯛꯀꯗꯧꯔꯤꯕꯅꯤ꯫ ꯄꯩꯁꯥ ꯌꯥꯝꯅ ꯐꯪꯗꯕ ꯐꯤꯂꯤꯄꯤꯅꯣ ꯃꯌꯥꯝ ꯑꯃ ꯃꯄꯥꯟ ꯂꯝꯗ, ꯃꯔꯨꯑꯣꯏꯅ ꯃꯤꯗꯜ ꯏꯁꯀꯤ ꯂꯩꯕꯥꯛꯁꯤꯡꯒꯤ ꯁꯦꯜ ꯊꯨꯝꯒꯤ ꯁ꯭ꯇꯦꯕꯜ ꯂꯩꯕꯁꯤ ꯎꯔꯒ ꯊꯕꯛ ꯁꯨꯕ ꯆꯠꯅꯩ꯫ ꯀꯨꯋꯦꯠ ꯑꯃꯗꯤ ꯁꯥꯎꯗꯤ ꯑꯔꯥꯕꯤꯌꯥꯒꯨꯝꯕ ꯂꯩꯕꯥꯛꯇ ꯌꯨꯝꯒꯤ ꯗꯣꯃꯦꯁꯇꯤꯛ ꯋꯥꯔꯀꯔ ꯑꯣꯏꯅ ꯊꯕꯛ ꯇꯧꯕꯁꯤꯅ ꯐꯤꯂꯤꯄꯤꯟꯁꯇ ꯇꯧꯕꯗꯒꯤ ꯁꯔꯨꯛ 10 ꯍꯦꯟꯅ ꯄꯩꯁꯥ ꯐꯪꯉꯤ꯫ 2016 ꯐꯥꯎꯗꯗꯤ ꯐꯤꯂꯤꯄꯤꯟ ꯃꯆꯥ 22,40,000ꯃꯨꯛ ꯑꯇꯣꯞꯄ ꯀꯟꯇ꯭ꯔꯤꯗ ꯊꯕꯛ ꯇꯧꯔꯒ ꯂꯩꯔꯝꯃꯤ꯫ ꯃꯌꯥꯝꯁꯤꯡ ꯑꯁꯤꯒꯤ ꯃꯅꯨꯡꯗ 56%ꯗꯤ ꯃꯤꯗꯜ ꯏꯁ ꯀꯟꯇ꯭ꯔꯤꯗ ꯑꯣꯏꯅ ꯊꯕꯛ ꯇꯧꯔꯝꯃꯤ꯫ ꯖꯣꯅꯥꯅ ꯍꯥꯏꯔꯤꯕ ꯂꯩꯕꯥꯛ ꯑꯁꯤꯗ ꯊꯕꯛ ꯁꯨꯕ ꯆꯠꯄꯗ ꯑꯣꯠꯄꯤ ꯅꯩꯕꯤꯕ, ꯄꯩꯁꯥ ꯃꯇꯝ ꯆꯥꯅ ꯄꯤꯗꯕ ꯑꯃꯗꯤ ꯁꯤꯕ ꯌꯥꯎꯕꯅꯆꯤꯡꯕꯒꯤ ꯔꯤꯁꯛꯁꯦ ꯃꯍꯥꯛꯅ ꯈꯪꯂꯝꯃꯤ꯫ ꯃꯍꯥꯛꯀꯤ ꯐꯦꯃꯤꯂꯤꯅꯁꯨ ꯈꯨꯗꯣꯡꯊꯤꯕ ꯃꯌꯥꯝ ꯑꯃꯒꯤ ꯃꯇꯥꯡꯗ ꯋꯥꯔꯅꯤꯡ ꯇꯧꯔꯝꯃꯤ꯫ ꯈꯨꯗꯝ ꯑꯣꯏꯅ ꯍꯥꯏꯔꯕꯗ, ꯗꯣꯃꯦꯁꯇꯤꯛ ꯋꯥꯔꯀꯔ ꯃꯌꯥꯝ ꯑꯃ ꯐꯨꯕꯤꯕ, ꯏꯖꯠ ꯂꯧꯕꯤꯕ ꯑꯃꯗꯤ ꯌꯨꯝꯕꯨꯅ ꯍꯥꯠꯄꯤꯕꯅꯆꯤꯡꯕꯅꯤ꯫ ꯑꯗꯨꯕꯨ ꯖꯣꯅꯥꯅ ꯆꯍꯤ ꯈꯔꯗꯤ ꯃꯍꯥꯛ ꯆꯠꯂꯒ ꯊꯕꯛ ꯁꯨꯔꯨꯔꯒꯦ ꯍꯥꯏꯅ ꯃꯍꯥꯛꯀꯤ ꯐꯦꯃꯤꯂꯤꯗ ꯍꯥꯏꯔꯝꯃꯤ꯫ ꯆꯍꯤ ꯈꯔ ꯊꯕꯛ ꯁꯨꯔꯨꯔꯗꯤ ꯃꯈꯣꯏꯒꯤ ꯏꯃꯨꯡꯗ ꯇꯣꯜꯂꯤꯕ ꯄꯩꯁꯥ ꯁꯤꯡꯗꯣꯛꯄ ꯑꯃꯗꯤ ꯑꯃꯨꯛ ꯍꯟꯅ ꯃꯈꯣꯏꯒꯤ ꯃꯌꯨꯝ ꯑꯁꯤ ꯁꯦꯝꯒꯠ ꯁꯥꯒꯠꯄ ꯉꯝꯒꯅꯤ ꯍꯥꯏꯅ ꯖꯣꯅꯥꯅ ꯈꯜꯂꯝꯃꯤ꯫ ꯃꯆꯥꯅ ꯆꯠꯅꯤꯡꯕꯁꯦ ꯎꯕꯗ ꯃꯄꯥ ꯃꯃꯥꯁꯨ ꯌꯥꯔꯗꯨꯅ ꯃꯤꯉꯣꯟꯗꯒꯤ ꯄꯩꯁꯥ ꯄꯨꯁꯤꯟꯗꯨꯅ ꯊꯕꯛ ꯈꯜꯂꯤꯕ ꯑꯦꯖꯦꯟꯁꯤꯒꯤ ꯐꯤꯁꯀꯤ ꯄꯦꯃꯦꯟ ꯇꯧꯔꯝꯃꯤ꯫ ꯖꯣꯅꯥꯅ ꯊꯕꯛ ꯁꯨꯕ ꯆꯠꯇ꯭ꯔꯤꯀꯥꯟꯗ ꯃꯍꯥꯛꯅ ꯇꯧꯒꯗꯕ ꯄ꯭ꯂꯥꯟꯁꯤꯡ ꯃꯥꯒꯤ ꯃꯌꯨꯝꯒꯤ ꯃꯤꯗ ꯁꯤꯌꯔ ꯇꯧꯔꯝꯃꯤ, ꯃꯗꯨꯗꯤ ꯃꯍꯥꯛꯅ ꯐꯪꯉꯛꯀꯗꯧꯔꯤꯕ ꯄꯩꯁꯥ ꯑꯁꯤꯅ ꯃꯤꯒꯤ ꯄꯩꯁꯥ ꯁꯤꯡꯗꯣꯛꯈꯤꯕ, ꯌꯨꯝ ꯍꯜꯂꯒ ꯁꯦꯝꯕ, ꯂꯧꯐꯝ ꯑꯃꯨꯛ ꯁꯦꯝꯒꯠꯄ ꯑꯃꯗꯤ ꯃꯍꯥꯛꯀꯤ ꯃꯈꯥ ꯇꯥꯕ ꯃꯅꯥꯎꯁꯤꯡ ꯂꯥꯏꯔꯤꯛ ꯇꯝꯍꯟꯕꯅꯤ꯫ ꯃꯍꯥꯛꯅ ꯐꯪꯍꯧꯗꯕ ꯈꯨꯗꯣꯡꯆꯥꯕꯁꯤꯡ ꯃꯅꯥꯎꯁꯤꯡ ꯑꯁꯤꯗ ꯐꯪꯍꯟꯅꯤꯡꯂꯝꯃꯤ꯫ 2014ꯒꯤ ꯃꯦꯗ ꯖꯣꯑꯥꯅꯥ ꯀꯨꯋꯦꯠꯀꯤꯗꯃꯛ ꯐ꯭ꯂꯥꯏꯠ ꯇꯣꯡꯗꯨꯅ ꯐꯤꯂꯤꯄꯤꯟꯁ ꯊꯥꯗꯣꯛꯂꯝꯃꯤ꯫ ꯃꯍꯥꯛꯅ ꯂꯥꯛꯄꯗ ꯃꯐꯤ ꯃꯔꯣꯜ ꯈꯔ, ꯆꯦ ꯆꯥꯡ ꯑꯃꯗꯤ ꯑꯥꯁꯥ ꯀꯌꯥꯅ ꯌꯣꯝꯂꯒꯅꯤ ꯖꯣꯑꯥꯅꯥꯅ ꯂꯥꯛꯂꯤꯕꯁꯤ꯫ ꯑꯦꯖꯦꯟꯁꯤꯅ ꯃꯍꯥꯛꯄꯨ ꯆꯍꯤ 2ꯒꯤ ꯀꯟꯇ꯭ꯔꯦꯛꯇ ꯑꯍꯥꯟꯕ ꯏꯝꯄ꯭ꯂꯣꯌꯔꯒꯤ ꯃꯈꯥꯗ ꯊꯕꯛ ꯄꯤꯔꯝꯃꯤ꯫ ꯍꯥꯏꯔꯤꯕ ꯃꯇꯝꯁꯤꯗ ꯃꯌꯨꯝꯒꯤ ꯃꯤꯗ ꯑꯍꯨꯝꯂꯛ ꯀꯣꯜ ꯇꯧꯔꯝꯃꯤ꯫ ꯋꯥꯔꯤ ꯁꯥꯈꯤꯕꯒꯤ ꯃꯇꯝꯁꯤ ꯆꯥꯎꯔꯥꯛꯅ ꯃꯤꯅꯤꯠ 7ꯇꯒꯤꯅ 10ꯃꯨꯛꯇꯪ ꯁꯥꯡꯂꯝꯃꯤ꯫ ꯀꯣꯜ ꯇꯧꯕ ꯑꯁꯤꯗ ꯃꯍꯥꯛꯅ ꯃꯥꯒꯤ ꯄ꯭ꯔꯣꯕ꯭ꯂꯦꯝ ꯑꯃꯗꯤ ꯅꯨꯡꯉꯥꯏꯇꯕ ꯂꯩꯕꯒꯤ ꯋꯥ ꯑꯃ ꯐꯥꯎꯕ ꯃꯥꯒꯤ ꯏꯃꯨꯡꯗ ꯍꯥꯏꯈꯤꯗꯦ꯫ 2016ꯗ ꯃꯍꯥꯛꯀꯤ ꯑꯍꯥꯟꯕ ꯊꯕꯛ ꯇꯧꯕꯒꯤ ꯀꯟꯇ꯭ꯔꯦꯛ ꯑꯁꯤ ꯂꯣꯏꯔꯕꯁꯨ ꯃꯌꯨꯝꯗ ꯍꯟꯈꯤꯔꯣꯏ ꯍꯥꯏꯅ ꯖꯣꯑꯥꯅꯥꯅ ꯈꯜꯂꯝꯃꯤ꯫ ꯃꯤꯒꯤ ꯄꯩꯁꯥ ꯁꯤꯡꯕ ꯂꯣꯏꯔꯝꯗ꯭ꯔꯤ ꯑꯃꯗꯤ ꯑꯦꯖꯦꯟꯁꯤꯒꯤ ꯃꯇꯦꯡꯅ ꯑꯅꯧꯕ ꯊꯕꯛ ꯄꯤꯗꯧꯕ ꯃꯤ ꯑꯃ ꯑꯃꯨꯛ ꯐꯪꯂꯝꯃꯤ꯫ ꯍꯥꯏꯔꯤꯕ ꯀꯄꯜ ꯑꯁꯤ ꯀꯨꯋꯦꯠ ꯁꯤꯇꯤꯒꯤ ꯑꯁ ꯁꯥꯕ ꯗꯤꯁꯇ꯭ꯔꯤꯛꯀꯤ ꯑꯦꯄꯥꯔꯠꯃꯦꯟ ꯑꯃꯗ ꯂꯩ꯫ ꯃꯈꯣꯏꯒꯤ ꯃꯃꯤꯡ ꯅꯥꯗꯤꯔ ꯑꯦꯁꯥꯝ ꯑꯁꯐ ꯑꯃꯗꯤ ꯃꯣꯅꯥ ꯍꯁꯨꯟ ꯀꯧꯏ꯫ ꯖꯣꯑꯥꯅꯥꯒꯤ ꯐꯤꯔꯦꯞ ꯑꯁꯤꯅ ꯃꯍꯥꯛꯀꯤ ꯄꯨꯟꯁꯤ ꯑꯁꯤ ꯂꯃꯈꯥꯡꯗ ꯂꯣꯏꯍꯟꯈꯤꯗꯧꯔꯤꯕꯅꯤ꯫ ꯍꯧꯔꯛꯄꯗꯒꯤ ꯍꯧꯅ ꯐꯤꯕꯝ ꯑꯃ ꯏꯇꯥ ꯇꯥꯔꯝꯗꯦ꯫ ꯕꯤꯜꯗꯤꯡ ꯑꯁꯤꯃꯛꯇꯗ ꯊꯕꯛ ꯇꯧꯔꯒ ꯂꯩꯕꯤ ꯐꯤꯂꯤꯄꯤꯟꯁ ꯅꯨꯄꯤ ꯑꯃꯅ ꯖꯣꯑꯥꯅꯥꯒ ꯃꯔꯨꯞ ꯑꯣꯏꯔꯝꯃꯤ꯫ ꯖꯣꯑꯥꯅꯥꯒꯤ ꯑꯦꯄꯥꯔꯠꯃꯦꯟꯗ ꯂꯥꯛꯑꯒ ꯋꯥꯔꯤ ꯋꯥꯇꯥꯏ ꯇꯧꯕ ꯑꯁꯤꯗ ꯌꯨꯝꯕꯨ ꯑꯁꯤꯅ ꯂꯦꯞꯇꯅ ꯁꯨꯝ ꯌꯦꯡꯁꯜꯂꯒ ꯂꯩ ꯍꯥꯏꯅ ꯃꯍꯥꯛꯅ ꯈꯜꯂꯝꯃꯤ ꯍꯥꯏꯅ ꯅꯨꯄꯤ ꯑꯁꯤꯗ ꯍꯥꯏꯔꯝꯃꯤ꯫ ꯃꯈꯥ ꯇꯥꯅ ꯃꯍꯥꯛꯀꯤ ꯌꯨꯝꯕꯨ ꯑꯁꯤꯅ ꯃꯍꯥꯛꯄꯨ ꯐꯤꯖꯤꯀꯦꯜꯂꯤ ꯑꯣꯠꯄꯤ ꯅꯩꯕꯤ ꯍꯥꯏꯅꯁꯨ ꯌꯥꯖꯔꯝꯃꯤ ꯑꯃꯗꯤ ꯃꯥꯕꯨ ꯑꯋꯥꯕ ꯄꯤꯅꯕ ꯃꯔꯝ ꯑꯃ ꯅꯠꯇ꯭ꯔꯒ ꯑꯃ ꯑꯗꯨꯝ ꯊꯤꯔꯒ ꯂꯩ ꯍꯥꯏꯔꯝꯃꯤ꯫ 2016ꯒꯤ ꯁꯦꯞꯇꯦꯝꯕꯔꯗꯗꯤ ꯖꯣꯅꯥꯗ ꯑꯣꯠ ꯅꯩꯕꯁꯤ ꯌꯥꯝꯅ ꯍꯦꯟꯖꯜꯂꯛꯂꯝꯃꯤ꯫ ꯖꯣꯅꯥꯅ ꯃꯥꯒꯤ ꯃꯔꯨꯞ ꯑꯁꯤꯗ ꯌꯨꯝꯕꯨ ꯃꯇꯩ ꯃꯅꯥꯎ ꯑꯅꯤꯅ ꯃꯍꯥꯛꯄꯨ ꯃꯔꯝ ꯏꯂꯩ ꯂꯩꯇꯅ ꯇꯣꯏꯅ ꯇꯣꯏꯅ ꯑꯗꯨꯝ ꯐꯨꯏ ꯍꯥꯏꯔꯝꯃꯤ꯫ ꯃꯁꯤꯒꯤꯁꯨ ꯃꯊꯛꯇ ꯑꯦꯄꯥꯔꯠꯃꯦꯟ ꯑꯁꯤꯒꯤ ꯃꯄꯥꯟꯗ ꯁꯨꯛꯊꯣꯛ ꯊꯣꯛꯍꯜꯂꯝꯗꯦ꯫ ꯃꯍꯥꯛꯄꯨ ꯌꯨꯝꯕꯨ ꯑꯁꯤꯅ ꯐꯥꯖꯤꯜꯂꯒ ꯊꯝꯕꯒꯨꯝ ꯑꯣꯏꯔꯝꯃꯤ꯫ ꯃꯍꯥꯛꯀꯤ ꯃꯔꯨꯞꯅ ꯐꯤꯂꯤꯄꯤꯟꯁ ꯏꯝꯕꯦꯁꯤꯗ ꯃꯍꯥꯛꯄꯨ ꯑꯣꯠꯄꯤ ꯅꯩꯕꯤꯔꯤꯕ ꯑꯁꯤꯒꯤ ꯃꯇꯥꯡꯗ ꯋꯥꯀꯠꯅꯕ ꯍꯥꯏꯔꯝꯃꯤ, ꯑꯗꯨꯕꯨ ꯖꯣꯅꯥꯅ ꯌꯥꯔꯝꯗꯦ꯫ ꯃꯍꯥꯛꯀꯤ ꯃꯄꯨ ꯑꯁꯤꯕꯨ ꯌꯥꯝꯅ ꯀꯤꯔꯝꯃꯤ ꯑꯃꯗꯤ ꯔꯤꯄꯣꯔꯠ ꯇꯧꯔꯕ ꯃꯇꯨꯡꯗ ꯑꯣꯏꯔꯛꯀꯗꯕ ꯀꯟꯁꯤꯀ꯭ꯋꯦꯟꯁ ꯃꯌꯥꯝ ꯑꯗꯨꯁꯨ ꯃꯍꯥꯛꯅ ꯀꯤꯖꯔꯝꯃꯤ꯫ ꯊꯥꯁꯤꯃꯛꯇꯗ ꯖꯣꯅꯥꯅ ꯃꯆꯦ ꯒ꯭ꯔꯤꯁꯦꯜꯗꯥꯗ ꯄꯥꯎ ꯐꯥꯎꯔꯝꯃꯤ꯫ ꯃꯇꯝꯁꯤꯗ ꯃꯍꯥꯛ ꯀꯨꯋꯦꯠꯇ ꯂꯩꯕꯗ ꯋꯥꯔꯦ, ꯑꯣꯠꯄꯤ ꯅꯩꯕꯤꯔꯦ ꯍꯥꯏꯕꯒꯤ ꯏꯪꯒꯤꯠ ꯑꯃꯗꯤ ꯄꯤꯔꯝꯃꯤ, ꯑꯗꯨꯕꯨ ꯈꯪꯍꯟꯗꯅꯕꯗꯤ ꯍꯣꯠꯅꯔꯝꯃꯤ꯫ ꯃꯌꯥꯝꯁꯦ ꯃꯥꯌꯣꯛꯅꯕ ꯇꯥꯔꯒꯁꯨ ꯖꯣꯅꯥ ꯃꯌꯨꯝꯗ 2018ꯗ ꯑꯣꯏꯅ ꯍꯟꯒꯅꯤ ꯍꯥꯏꯅ ꯋꯥꯁꯛꯂꯝꯃꯤ꯫ 2018ꯗ ꯖꯣꯅꯥ ꯃꯌꯨꯝꯗꯗꯤ ꯍꯜꯂꯛꯂꯝꯃꯤ, ꯑꯗꯨꯕꯨ ꯃꯤꯌꯥꯝꯅ ꯈꯜꯂꯝꯕ ꯑꯗꯨꯒꯤ ꯇꯥꯏꯑꯣꯟꯅꯕ ꯃꯑꯣꯡ ꯑꯃꯗꯅꯤ ꯃꯍꯥꯛꯅ ꯍꯜꯂꯛꯂꯤꯕꯁꯤ꯫ 2016ꯒꯤ ꯁꯦꯞꯇꯦꯝꯕꯔꯗ ꯃꯆꯦꯒ ꯄꯥꯎ ꯐꯥꯎꯅꯈꯤꯕ ꯑꯁꯤꯅ ꯃꯌꯨꯝꯒ ꯄꯥꯎ ꯐꯥꯎꯅꯈꯤꯕ ꯑꯔꯣꯏꯕ ꯑꯣꯏꯔꯝꯃꯤ꯫ ꯃꯁꯤꯒꯤ ꯃꯇꯨꯡ ꯊꯥ ꯀꯌꯥ ꯑꯃ ꯍꯧꯈ꯭ꯔꯦ, ꯑꯗꯨꯕꯨ ꯄꯥꯎ ꯑꯃꯠꯇ ꯐꯥꯎꯅꯗꯦ꯫ ꯖꯣꯅꯥꯒꯤ ꯏꯃꯨꯡ ꯃꯅꯨꯡ ꯋꯥꯈꯜ ꯌꯥꯝꯅ ꯆꯔꯥꯡꯅꯔꯝꯃꯤ꯫ ꯃꯃꯥꯡꯗꯗꯤ ꯊꯥ ꯈꯔ ꯈꯔ ꯀꯥꯟꯅꯔꯒ ꯑꯃꯨꯛ ꯑꯃꯨꯛꯇꯤ ꯄꯥꯎ ꯐꯥꯎꯔꯛꯄꯅꯤ, ꯑꯗꯨꯕꯨ ꯍꯧꯖꯤꯛꯇꯤ ꯇꯨꯃꯤꯟꯅ ꯂꯩꯈꯤꯔꯝꯃꯤ꯫ ꯃꯍꯥꯛꯀꯤ ꯐꯣꯟ ꯑꯁꯤ ꯇꯧꯕꯗ ꯑꯟꯔꯤꯆꯦꯕꯜ ꯍꯥꯏꯔꯛꯂꯝꯃꯤ꯫ ꯃꯍꯥꯛꯅ ꯐꯣꯇꯣ ꯊꯥꯒꯠꯂꯝꯕ ꯁꯣꯁꯤꯌꯦꯜ ꯃꯦꯗꯤꯌꯥ ꯑꯦꯀꯥꯎꯟꯠꯁꯨ ꯀꯛꯈꯤꯔꯝꯃꯤ꯫ ꯀꯩꯒꯨꯝꯕ ꯈꯔꯗꯤ ꯊꯣꯛꯑꯦ ꯍꯥꯏꯅ ꯈꯟꯕꯗꯒꯤ ꯏꯃꯨꯡ ꯃꯅꯨꯡꯅ ꯃꯄꯥꯟ ꯂꯝꯗ ꯂꯩꯕ ꯋꯥꯔꯀꯔꯁ ꯋꯦꯜꯐꯤꯌꯔ ꯑꯦꯗꯃꯤꯅꯤꯁꯇ꯭ꯔꯦꯁꯟ ꯑꯃꯁꯨꯡ ꯐꯤꯂꯤꯄꯤꯟꯁ ꯑꯣꯚꯔꯁꯤꯁ ꯏꯝꯄ꯭ꯂꯣꯏꯃꯦꯟꯠ ꯑꯦꯗꯃꯤꯅꯤꯁꯇ꯭ꯔꯦꯁꯟꯗ ꯄꯥꯎ ꯐꯥꯎꯔꯒ ꯃꯇꯦꯡ ꯇꯧꯕꯤꯅꯕ ꯍꯥꯏꯖꯔꯝꯃꯤ꯫ ꯑꯦꯖꯦꯟꯁꯤꯅ ꯖꯣꯅꯥꯕꯨ ꯊꯕꯛ ꯈꯟꯈꯤꯕ recruitment agency Our Lady of Mount Carmel Global E Human Resource ꯏꯟꯀꯣꯔꯄꯣꯔꯦꯇꯦꯗꯀꯤ ꯃꯇꯦꯡꯅ ꯃꯍꯥꯛꯀꯤ ꯈꯣꯡꯒꯨꯜ ꯂꯤꯔꯝꯃꯤ꯫ ꯃꯇꯝꯁꯤꯗ ꯃꯈꯣꯏꯅ ꯐꯪꯂꯤꯕ ꯏꯟꯐꯣꯔꯃꯦꯁꯟ ꯑꯁꯤ ꯋꯥꯈꯜ ꯋꯥꯅꯤꯡꯉꯥꯏ ꯑꯣꯏꯔꯝꯃꯤ꯫ ꯔꯤꯀ꯭ꯔꯨꯠꯃꯦꯟꯠ ꯑꯦꯖꯦꯟꯁꯤ ꯑꯁꯤꯒꯤ ꯂꯥꯏꯁꯦꯟꯁ 2016ꯗ ꯂꯧꯊꯣꯛꯈꯤꯔꯝꯃꯤ꯫ ꯑꯦꯖꯦꯟꯁꯤ ꯑꯁꯤꯕꯨ ꯔꯟ ꯇꯧꯔꯝꯕ ꯃꯃꯥꯡꯒꯤ ꯑꯦꯗꯃꯤꯅꯤꯁꯇ꯭ꯔꯦꯇꯔ ꯃꯌꯥꯝꯗꯨ ꯊꯤꯒꯠꯂꯨꯕꯗ ꯄ꯭ꯔꯣꯕ꯭ꯂꯦꯝ ꯑꯃ ꯑꯃꯨꯛ ꯊꯦꯡꯅꯔꯝꯃꯤ꯫ ꯖꯣꯅꯥꯒꯤ ꯑꯍꯥꯟꯕ ꯊꯕꯛ ꯇꯧꯕꯒꯤ ꯀꯟꯇ꯭ꯔꯦꯛ ꯂꯣꯏꯈ꯭ꯔꯕꯅꯤ, ꯑꯗꯨꯕꯨ ꯑꯦꯖꯦꯟꯁꯤ ꯑꯁꯤꯗ ꯖꯣꯅꯥꯕꯨ ꯃꯈꯥ ꯇꯥꯅ ꯊꯕꯛ ꯇꯧꯍꯟꯕꯒꯤ ꯔꯦꯀꯣꯔꯗ ꯑꯃ ꯐꯥꯎꯕ ꯂꯩꯔꯝꯗꯦ꯫ ꯃꯁꯤꯒꯤ ꯃꯇꯨꯡ ꯖꯣꯅꯥꯒꯤ ꯃꯇꯥꯡꯗ ꯑꯃꯨꯛ ꯍꯦꯟꯅ ꯐꯤꯕꯝ ꯐꯠꯂꯝꯗꯦ꯫ ꯂꯦꯕꯔ ꯁꯦꯀ꯭ꯔꯦꯇꯔꯤ ꯁꯤꯜꯚꯔꯁꯇ꯭ꯔꯦ ꯕꯦꯂꯣ ꯊ꯭ꯔꯤꯒꯤ ꯃꯇꯨꯡ ꯏꯟꯅ 2017ꯒꯤ ꯖꯅꯋꯥꯔꯤꯒꯤ ꯑꯉꯟꯕ ꯁꯔꯨꯛꯇ ꯖꯣꯅꯥ ꯃꯥꯡꯈ꯭ꯔꯦ ꯍꯥꯏꯗꯨꯅ ꯔꯤꯄꯣꯔꯠ ꯇꯧꯔꯛꯂꯝꯃꯤ꯫ ꯍꯥꯏꯔꯤꯕ ꯔꯤꯄꯣꯔꯠ ꯑꯁꯤ ꯀꯨꯋꯦꯠꯇ ꯂꯩꯕ ꯐꯤꯂꯤꯄꯤꯅꯣ ꯋꯦꯜꯐꯤꯌꯔ ꯑꯣꯐꯤꯁꯤꯌꯦꯜꯗ ꯄꯤꯔꯝꯃꯤ, ꯑꯗꯨꯕꯨ ꯃꯈꯣꯏꯅ ꯊꯕꯛ ꯀꯔꯤꯝꯇ ꯄꯥꯏꯈꯠꯂꯝꯗꯦ, ꯏꯟꯚꯦꯁꯇꯤꯒꯦꯁꯟ ꯑꯃꯠꯇ ꯇꯧꯔꯝꯗꯦ꯫ ꯔꯤꯄꯣꯔꯠ ꯑꯁꯤꯕꯨ ꯐꯪꯈꯤꯕ ꯑꯣꯐꯤꯁꯤꯌꯦꯜꯅ ꯀꯩꯁꯨ ꯅꯥꯆꯨꯡꯗꯅ ꯏꯒꯅꯣꯔ ꯇꯧꯈꯤꯔꯝꯃꯤ꯫ ꯆꯥꯎꯔꯥꯛꯅ ꯆꯍꯤ 2ꯃꯨꯛ ꯖꯣꯅꯥꯒꯤ ꯏꯃꯨꯡ ꯃꯆꯥꯅꯨꯄꯤ ꯍꯤꯡꯂꯤꯔꯥ ꯁꯤꯔꯤꯔꯥ ꯈꯪꯗꯅ ꯌꯥꯝꯅ ꯁ꯭ꯇ꯭ꯔꯦꯁ ꯑꯣꯏꯗꯨꯅ ꯂꯩꯔꯝꯃꯤ꯫ ꯑꯍꯥꯟꯕ ꯃꯥꯡꯕꯒꯤ ꯔꯤꯄꯣꯔꯠ ꯂꯥꯛꯄꯗ ꯑꯣꯐꯤꯁꯤꯌꯦꯜꯅ ꯇꯧꯒꯗꯕ ꯃꯊꯧꯗꯤ ꯇꯧꯍꯧꯗ꯭ꯔꯦ꯫ ꯃꯁꯤꯒꯤ ꯃꯇꯨꯡꯗ ꯀꯨꯋꯦꯠ ꯁꯤꯇꯤꯒꯤ ꯑꯦꯄꯥꯔꯠꯃꯦꯟꯠ ꯑꯃꯗ ꯖꯣꯍꯥꯅꯥꯒꯤ ꯍꯛꯆꯥꯡ ꯐ꯭ꯔꯤꯖꯔ ꯃꯅꯨꯡꯗ ꯐꯪꯕꯒꯤ ꯊꯧꯗꯣꯛ ꯑꯁꯤ ꯂꯥꯛꯈꯤꯕꯅꯤ꯫ ꯏꯟꯚꯦꯁꯇꯤꯒꯦꯁꯟ ꯇꯧꯕ ꯀꯥꯡꯕꯨꯅ ꯐꯪꯂꯤꯕ ꯏꯟꯐꯣꯔꯃꯦꯁꯟ ꯑꯁꯤ ꯆꯨꯝꯅꯒꯤ ꯖꯣꯍꯥꯅꯥꯕꯨ ꯍꯥꯠꯈꯤꯕꯈꯛ ꯅꯠꯇꯦ, ꯌꯥꯝꯅ ꯍꯩꯁꯤꯡꯅ ꯂꯣꯠꯁꯤꯟꯕ ꯑꯃꯁꯨ ꯌꯥꯎꯔꯤ꯫ ꯀꯨꯋꯦꯠꯀꯤ ꯑꯣꯊꯣꯔꯤꯇꯤꯁꯅ ꯊꯤꯖꯤꯟꯕꯗ ꯖꯣꯍꯥꯅꯥꯕꯨ ꯊꯕꯛ ꯄꯤꯔꯤꯕ ꯃꯇꯩ ꯃꯅꯥꯎ ꯑꯅꯤ, ꯍꯥꯏꯕꯗꯤ ꯅꯥꯗꯤꯔ ꯑꯦꯁꯥꯝ ꯑꯁꯐ ꯑꯃꯗꯤ ꯃꯣꯅꯥ ꯍꯨꯁꯨꯟ, 2016ꯒꯤ ꯅꯕꯦꯝꯕꯔꯗ ꯀꯨꯋꯦꯠ ꯊꯥꯗꯣꯛꯇꯨꯅ ꯆꯠꯈ꯭ꯔꯦ ꯍꯥꯏꯕ ꯈꯪꯂꯝꯃꯤ꯫ ꯑꯗꯨꯕꯨ ꯃꯈꯣꯏꯅ ꯀꯨꯋꯦꯠ ꯊꯥꯗꯣꯛꯇꯨꯅ ꯆꯠꯇ꯭ꯔꯤꯀꯥꯟꯗ ꯃꯈꯣꯏꯅ ꯇꯧꯔꯝꯕ ꯀ꯭ꯔꯥꯏꯝ ꯑꯁꯤ ꯂꯣꯠꯁꯤꯟꯅꯕ ꯍꯣꯠꯅꯔꯝꯃꯤ꯫ ꯅꯕꯦꯝꯕꯔ 6, 2016ꯗ ꯀꯨꯋꯦꯠ ꯏꯃꯤꯒ꯭ꯔꯦꯁꯟ ꯑꯣꯊꯣꯔꯤꯇꯤꯁꯇ ꯖꯣꯍꯥꯅꯥ ꯃꯈꯣꯏꯒꯤ ꯃꯌꯨꯝ ꯑꯁꯤ ꯊꯥꯗꯣꯛꯇꯨꯅ ꯆꯠꯈ꯭ꯔꯦ ꯍꯥꯏꯗꯨꯅ ꯑꯔꯥꯟꯕ ꯑꯦꯛꯁꯄ꯭ꯂꯦꯅꯦꯁꯟ ꯑꯃ ꯄꯤꯔꯝꯃꯤ꯫ ꯃꯈꯣꯏꯒꯤꯁꯤ ꯃꯆꯤꯟ ꯊꯤꯖꯤꯜꯂꯤꯕꯅꯤ꯫ ꯃꯈꯣꯏꯅ ꯑꯣꯏꯗꯕ ꯋꯥꯔꯤ ꯁꯦꯝꯖꯤꯟꯗꯨꯅ ꯃꯁꯥ ꯃꯊꯟꯇ ꯖꯣꯍꯥꯅꯥ ꯆꯦꯟꯈ꯭ꯔꯤꯕꯅꯤ ꯍꯥꯏꯔꯝꯃꯤ꯫ ꯑꯗꯨꯕꯨ ꯑꯁꯦꯡꯕꯗꯗꯤ ꯃꯍꯥꯛꯁꯦ ꯍꯥꯠꯈ꯭ꯔꯕꯅꯤ ꯅꯠꯇ꯭ꯔꯒꯅ ꯐ꯭ꯔꯤꯖꯔ ꯃꯅꯨꯡꯗ ꯁꯤꯕ ꯉꯥꯏꯔꯤꯕꯅꯤ꯫ ꯀꯨꯋꯦꯠꯀꯤ ꯑꯣꯊꯣꯔꯤꯇꯤꯁꯅ ꯖꯣꯍꯥꯅꯥꯅ ꯂꯩꯔꯝꯕ ꯑꯦꯄꯥꯔꯠꯃꯦꯟꯠ ꯑꯁꯤꯗ ꯀꯔꯤꯒꯤꯗꯃꯛ ꯆꯍꯤ ꯑꯃꯒꯤ ꯃꯇꯨꯡꯗ ꯂꯥꯛꯈꯤꯕꯅꯣ? ꯃꯈꯣꯏꯅ ꯂꯥꯛꯈꯤꯕꯁꯤ ꯖꯣꯍꯥꯅꯥꯒ ꯃꯔꯤ ꯀꯔꯤꯝꯇ ꯂꯩꯅꯗꯦ꯫ ꯃꯇꯩ ꯃꯅꯥꯎ ꯑꯅꯤꯅ ꯂꯩꯔꯝꯕ ꯑꯦꯄꯥꯔꯠꯃꯦꯟꯠ ꯑꯁꯤꯒꯤ ꯔꯦꯟꯠ ꯄꯩꯁꯥ ꯄꯤꯔꯛꯇꯕꯗꯒꯤ ꯑꯦꯄꯥꯔꯠꯃꯦꯟꯠ ꯑꯁꯤꯒꯤ ꯃꯄꯨꯅ ꯀꯝꯄ꯭ꯂꯦꯟ ꯇꯧꯔꯛꯄꯗꯒꯤ ꯂꯥꯛꯈꯤꯕꯅꯤ꯫ ꯑꯦꯄꯥꯔꯠꯃꯦꯟꯠ ꯑꯁꯤꯒꯤ ꯃꯄꯨꯅ ꯀꯣꯔꯠꯇꯒꯤ ꯐ꯭ꯂꯦꯠ ꯑꯁꯤꯗ ꯆꯪꯅꯕꯒꯤ ꯑꯌꯥꯕ ꯂꯧꯕꯗ ꯑꯣꯏꯔꯝꯂꯤꯕ ꯐꯤꯕꯝ ꯀꯅꯥꯅꯁꯨ ꯄꯨꯂꯤꯁꯅ ꯖꯣꯍꯥꯅꯥꯒꯤ ꯑꯁꯤꯕ ꯍꯛꯆꯥꯡ ꯐꯪꯒꯅꯤ ꯍꯥꯏꯕ ꯈꯜꯂꯨꯗꯦ꯫ ꯑꯦꯄꯥꯔꯠꯃꯦꯟꯠ ꯑꯁꯤꯒꯤ ꯃꯅꯨꯡꯗ ꯐꯪꯂꯤꯕꯁꯤ ꯐ꯭ꯔꯤꯖꯔ ꯑꯃꯅꯤ꯫ ꯐ꯭ꯔꯤꯖꯔꯒꯤ ꯃꯅꯨꯡꯗꯅ ꯃꯤꯑꯣꯏꯕꯒꯤ ꯍꯛꯆꯥꯡ ꯑꯃꯗꯤ ꯑꯁꯦꯡ ꯑꯁꯦꯡꯕ ꯖꯣꯍꯥꯅꯥꯒꯤ ꯋꯥꯔꯤꯅꯤ꯫ ꯏꯟꯇꯔꯄꯣꯜꯒꯤ ꯃꯇꯦꯡꯅ ꯃꯇꯩ ꯃꯅꯥꯎ ꯑꯅꯤꯁꯤꯕꯨ ꯊꯤꯕ ꯍꯧꯔꯝꯃꯤ꯫ 2018ꯒꯤ ꯐꯦꯕ꯭ꯔꯨꯋꯥꯔꯤꯗ ꯁꯤꯔꯤꯌꯥꯒꯤ ꯗꯥꯃꯥꯁꯀꯁꯇ ꯖꯣꯍꯥꯅꯥꯕꯨ ꯍꯥꯠꯄꯅꯤ ꯍꯥꯏꯅ ꯆꯤꯡꯅꯔꯤꯕ ꯃꯇꯩ ꯃꯅꯥꯎ ꯑꯅꯤ ꯐꯥꯔꯝꯃꯤ꯫ ꯅꯥꯗꯤꯔꯗꯤ ꯂꯦꯕꯅꯟꯗ ꯄꯨꯔꯛꯂꯝꯃꯤ, ꯑꯗꯨꯒ ꯃꯣꯅꯥ ꯍꯨꯁꯣꯟꯗꯤ ꯁꯤꯔꯤꯌꯟꯒꯤ ꯀꯁꯇꯗꯤꯗ ꯑꯗꯨꯝ ꯂꯩꯔꯝꯃꯤ꯫ ꯏꯟꯚꯦꯁꯇꯤꯒꯦꯁꯟꯒꯤ ꯃꯇꯝꯗ ꯌꯦꯡꯕꯗ ꯅꯨꯡꯉꯥꯏꯇꯕ ꯄꯤꯛꯆꯔ ꯑꯃꯈꯛ ꯊꯣꯔꯛꯂꯝꯃꯤ꯫ ꯀꯨꯋꯦꯠꯇ ꯃꯇꯩ ꯃꯅꯥꯎ ꯑꯅꯤꯕꯨ ꯎꯅꯕ ꯂꯥꯛꯈꯤꯕ ꯅꯥꯗꯤꯔꯒꯤ ꯃꯃꯥꯅ ꯀꯣꯔꯠꯇ ꯁ꯭ꯇꯦꯠꯃꯦꯟꯠ ꯄꯤꯔꯝꯃꯤ꯫ ꯃꯍꯥꯛꯅ ꯃꯃꯧ ꯅꯨꯄꯤ ꯃꯣꯅꯥꯅ ꯖꯣꯍꯥꯅꯥꯕꯨ ꯑꯣꯠꯄꯤꯕꯁꯤ ꯎꯏ ꯍꯥꯏꯔꯝꯃꯤ꯫ ꯃꯣꯅꯥꯅ ꯖꯣꯍꯥꯅꯥꯕꯨ ꯃꯃꯥꯏꯗ ꯊꯥꯖꯤꯟꯕ, ꯃꯁꯝ ꯆꯤꯡꯕ ꯑꯃꯗꯤ ꯃꯀꯣꯛꯇ ꯄꯥꯏꯔꯒ ꯋꯥꯜꯗ ꯊꯣꯝꯖꯤꯟꯕꯅꯆꯤꯡꯕꯁꯤ ꯇꯧꯏ꯫ ꯃꯌꯥꯝꯁꯦ ꯇꯧꯔꯤꯀꯥꯟꯗ ꯖꯣꯅꯥ ꯂꯦꯞꯅꯕ ꯀꯟꯅ ꯍꯥꯏꯖꯔꯝꯃꯤ꯫ ꯑꯣꯠꯄꯤꯕ ꯑꯁꯤ ꯍꯦꯟꯃꯟꯕꯅ ꯅꯗꯤꯔꯒꯤ ꯃꯃꯥꯁꯤ ꯃꯐꯝꯗꯨꯗ ꯂꯩꯕ ꯐꯥꯎꯕ ꯉꯝꯂꯝꯗꯦ꯫ ꯅꯗꯤꯔꯅ ꯖꯣꯅꯥ ꯐ꯭ꯔꯤꯖꯔ ꯃꯅꯨꯡꯗ ꯍꯥꯞꯄꯅꯤ ꯍꯥꯏꯔꯝꯃꯤ꯫ ꯅꯗꯤꯔꯒꯤ ꯁ꯭ꯇꯦꯠꯃꯦꯟꯠꯀꯤ ꯃꯇꯨꯡ ꯏꯟꯅ ꯅꯍꯥ ꯑꯣꯏꯔꯤꯕꯤ ꯌꯨꯝꯒꯤ ꯊꯕꯛ ꯁꯨꯕꯤꯁꯤꯡꯗ ꯑꯣꯠ ꯅꯩꯕ ꯍꯥꯏꯕꯁꯤ ꯃꯍꯥꯛꯀꯤ ꯅꯨꯄꯤ ꯃꯣꯅꯥꯒꯤ ꯍꯩꯅꯕꯤ ꯑꯃꯈꯛ ꯑꯣꯏ ꯍꯥꯏꯔꯝꯃꯤ꯫ ꯌꯨꯝꯊꯪꯅꯕꯁꯤꯡꯅ ꯖꯣꯅꯥꯗ ꯅꯨꯄꯥꯒꯤ ꯈꯣꯟꯖꯦꯜꯅ ꯂꯥꯎꯕ ꯇꯥꯏ ꯑꯃꯗꯤ ꯃꯁꯤꯒꯤ ꯃꯇꯨꯡ ꯐꯛꯂꯥꯡꯗ ꯌꯩꯕꯒꯤ ꯃꯈꯣꯜ ꯇꯥꯏ ꯍꯥꯏꯔꯝꯃꯤ꯫ ꯁꯨꯃꯥꯏꯅ ꯑꯣꯠꯄꯤ ꯅꯩꯕꯤꯕ ꯃꯌꯥꯝꯁꯦ ꯇꯧꯅ ꯇꯧꯅ ꯀꯔꯤꯒꯤꯗꯃꯛ ꯖꯣꯅꯥ ꯃꯐꯝꯁꯤꯗ ꯑꯗꯨꯝ ꯂꯩꯁꯤꯜꯂꯤꯕꯅꯣ? ꯀꯔꯤꯒꯤꯗꯃꯛ ꯃꯌꯥꯝꯅ ꯖꯣꯅꯥꯒꯤ ꯃꯇꯦꯡ ꯄꯥꯡꯗ꯭ꯔꯤꯕꯅꯣ? ꯃꯌꯥꯝꯁꯤꯒꯤ ꯄꯥꯎꯈꯨꯝꯁꯤ ꯀꯐꯥꯂꯥ ꯀꯧꯕ ꯁꯤꯁꯇꯦꯝ ꯑꯃꯒꯤ ꯃꯅꯨꯡꯗ ꯂꯣꯏꯅ ꯌꯥꯎꯔꯦ꯫ ꯀꯨꯋꯦꯠ ꯑꯃꯗꯤ ꯑꯇꯣꯞꯄ ꯒꯜꯐ ꯀꯟꯇ꯭ꯔꯤꯁꯤꯡꯗ ꯑꯇꯣꯞꯄ ꯂꯩꯕꯥꯛꯇꯒꯤ ꯂꯥꯛꯄ ꯋꯥꯔꯀꯔꯁꯤꯡ ꯑꯁꯤ ꯀꯐꯥꯂꯥ ꯁꯤꯁꯇꯦꯝꯒꯤ ꯃꯈꯥꯗ ꯑꯣꯄꯔꯦꯠ ꯇꯧꯏ꯫ ꯃꯁꯤ ꯁ꯭ꯄꯣꯟꯁꯔꯁꯤꯞ ꯄ꯭ꯔꯣꯒ꯭ꯔꯥꯝ ꯑꯃꯅꯤ ꯑꯃꯗꯤ ꯋꯥꯔꯀꯔꯒꯤ ꯚꯤꯖꯥ ꯑꯃꯗꯤ ꯂꯤꯒꯦꯜ ꯁ꯭ꯇꯦꯇꯁ ꯃꯍꯥꯛꯄꯨ ꯊꯕꯛ ꯄꯤꯔꯤꯕ ꯃꯤꯗꯨꯒ ꯗꯥꯏꯔꯦꯛ ꯃꯔꯤ ꯂꯩꯅꯩ꯫ ꯁꯤꯁꯇꯦꯝ ꯑꯁꯤꯒꯤ ꯃꯈꯥꯗ ꯊꯕꯛ ꯁꯨꯕ ꯃꯤꯑꯣꯏ ꯑꯃꯅ ꯊꯕꯛ ꯄꯤꯔꯤꯕ ꯃꯤꯗꯨꯒꯤ ꯑꯌꯥꯕ ꯌꯥꯎꯗꯅ ꯃꯍꯥꯛꯀꯤ ꯊꯕꯛ ꯆꯦꯟꯖ ꯇꯧꯕ ꯌꯥꯗꯦ, ꯂꯩꯕꯥꯛ ꯊꯥꯗꯣꯛꯑꯒ ꯆꯠꯄꯁꯨ ꯌꯥꯗꯦ ꯑꯃꯗꯤ ꯃꯄꯨ ꯑꯗꯨ ꯐꯠꯇ꯭ꯔꯕꯁꯨ ꯍꯥꯏꯅꯈꯤꯕ ꯃꯇꯝꯗꯨ ꯂꯣꯏꯗ꯭ꯔꯤ ꯐꯥꯎꯕ ꯀꯔꯤꯝꯇ ꯇꯧꯕ ꯌꯥꯗꯦ꯫ ꯀꯩꯒꯨꯝꯕ ꯖꯣꯅꯥ ꯅꯗꯤꯔꯒꯤ ꯌꯨꯝꯗꯒꯤ ꯆꯦꯟꯊꯣꯔꯛꯄ ꯇꯥꯔꯒꯗꯤ ꯃꯍꯥꯛꯁꯤ ꯏꯜꯂꯤꯒꯦꯜ ꯋꯥꯔꯀꯔ ꯑꯃ ꯑꯣꯏꯅ ꯂꯧꯈꯤꯗꯣꯏꯅꯤ꯫ ꯌꯨꯝꯗ ꯊꯕꯛ ꯁꯨꯕꯒꯤ ꯄꯔꯃꯤꯠ ꯑꯁꯤ ꯂꯧꯊꯣꯛꯈꯤꯗꯣꯏꯅꯤ ꯑꯃꯗꯤ ꯐꯥꯔꯕ ꯃꯇꯨꯡꯗ ꯃꯍꯥꯛꯁꯤ ꯐꯤꯂꯤꯄꯤꯟꯁꯇ ꯑꯃꯨꯛ ꯊꯤꯟꯗꯣꯔꯛꯀꯗꯧꯔꯤꯕꯅꯤ꯫ ꯀꯐꯥꯂꯥ ꯍꯥꯏꯔꯤꯕ ꯁꯤꯁꯇꯦꯝ ꯑꯁꯤꯅ ꯃꯔꯝ ꯑꯣꯏꯔꯒ ꯋꯥꯔꯀꯔ ꯀꯌꯥ ꯑꯃ ꯃꯄꯨꯅ ꯐꯥꯔꯒ ꯊꯝꯕꯒꯤ ꯇꯥꯏꯞꯇ ꯑꯣꯏꯍꯜꯂꯤ ꯑꯃꯗꯤ ꯋꯥꯔꯀꯔꯁꯤꯡ ꯀꯔꯤꯝꯇ ꯇꯧꯕ ꯉꯝꯕꯒꯤ ꯁꯛꯇꯤ ꯂꯩꯇꯕꯅ ꯃꯄꯨꯅ ꯃꯈꯣꯏꯗ ꯑꯣꯠꯄꯤ ꯅꯩꯕꯤꯕ ꯉꯝꯍꯜꯂꯤ꯫ ꯖꯣꯅꯥꯒꯤ ꯑꯋꯥꯕ ꯈꯪꯂꯤꯕ ꯌꯨꯝꯂꯣꯟꯅꯕꯁꯤꯡ ꯃꯣꯅꯥ ꯑꯃꯗꯤ ꯅꯗꯤꯔꯒꯤ ꯑꯌꯥꯕ ꯌꯥꯎꯗꯅ ꯃꯈꯣꯏꯅ ꯀꯔꯤꯝꯇ ꯇꯧꯕ ꯉꯝꯕꯒꯤ ꯁꯛꯇꯤ ꯂꯩꯇꯦ꯫ ꯀꯐꯥꯂꯥ ꯁꯤꯁꯇꯦꯝꯅ ꯃꯔꯝ ꯑꯣꯏꯔꯒ ꯖꯣꯅꯥ ꯀꯔꯤꯝꯇ ꯇꯧꯕ ꯉꯝꯂꯝꯗꯦ꯫ ꯖꯣꯅꯥꯗ ꯊꯣꯛꯈꯤꯕ ꯊꯧꯗꯣꯛ ꯑꯁꯤ ꯃꯉꯣꯟꯗ ꯈꯛꯇ ꯊꯣꯛꯄ ꯅꯠꯇꯦ꯫ 2017ꯒꯤ ꯆꯍꯤꯁꯤ ꯈꯛꯇꯗ ꯀꯨꯋꯦꯠꯇ ꯐꯤꯂꯤꯄꯤꯟꯁ ꯏꯝꯕꯦꯁꯤꯅ ꯐꯤꯂꯤꯄꯤꯅꯣ ꯋꯥꯔꯀꯔ 6000 ꯍꯦꯟꯕꯗꯒꯤ ꯃꯈꯣꯏꯕꯨ ꯑꯣꯠꯄꯤ ꯅꯩꯕꯤꯔꯦ ꯍꯥꯏꯅ ꯀꯝꯄ꯭ꯂꯦꯟ ꯇꯧꯔꯛꯂꯝꯃꯤ꯫ ꯃꯈꯣꯏ ꯃꯌꯥꯝꯁꯤꯒꯤ ꯃꯅꯨꯡꯗ ꯖꯣꯅꯥꯁꯨ ꯑꯃꯅꯤ, ꯑꯗꯨꯕꯨ ꯃꯍꯥꯛꯀꯤ ꯃꯤꯁꯤ ꯑꯁꯤ ꯑꯣꯏꯗꯕ ꯁꯤꯁꯇꯦꯝ ꯑꯁꯤꯒꯤ ꯈꯨꯗꯝ ꯑꯃꯈꯛ ꯑꯣꯏꯔꯝꯃꯤ꯫ ꯖꯣꯅꯥ ꯁꯤꯕꯒꯤ ꯄꯥꯎ ꯑꯁꯤ ꯐꯤꯂꯤꯄꯤꯟꯁ ꯌꯧꯔꯛꯄꯗꯗꯤ ꯂꯩꯕꯥꯛ ꯑꯁꯤꯗ ꯆꯔꯥꯡꯅꯕ ꯑꯃ ꯊꯣꯛꯍꯜꯂꯝꯃꯤ꯫ ꯄꯥꯎ ꯑꯁꯦ ꯇꯥꯕꯗ ꯏꯃꯨꯡꯒꯤ ꯃꯤꯑꯣꯏꯁꯤꯡ ꯋꯥꯟꯊꯅꯔꯝꯃꯤ꯫ ꯃꯤꯌꯥꯝꯅ ꯑꯆꯨꯝꯕ ꯋꯥꯌꯦꯜ ꯄꯤꯅꯕꯒꯤ ꯗꯤꯃꯥꯟ ꯇꯧꯔꯝꯃꯤ꯫ ꯐꯤꯂꯤꯄꯤꯟꯁꯀꯤ ꯄ꯭ꯔꯁꯤꯗꯦꯟꯠ ꯔꯣꯗ꯭ꯔꯤꯒꯣ ꯗꯨꯇꯔꯇꯦꯅ ꯌꯥꯝꯅ ꯊꯨꯅ ꯔꯦꯁꯄꯣꯟꯁ ꯇꯧꯔꯛꯂꯝꯃꯤ꯫ ꯖꯣꯅꯥꯒꯤ ꯃꯤꯁꯤ ꯑꯁꯤ ꯂꯩꯕꯥꯛ ꯑꯁꯤꯒꯤ ꯑꯣꯏꯅ ꯏꯀꯥꯏꯅꯤꯡꯉꯥꯏ ꯑꯣꯏ ꯍꯥꯏꯔꯝꯃꯤ ꯑꯃꯗꯤ ꯃꯈꯥ ꯇꯥꯅ ꯀꯨꯋꯦꯠꯇ ꯋꯥꯔꯀꯔꯁꯤꯡ ꯊꯥꯕ ꯈꯨꯗꯛꯇꯒꯤ ꯊꯤꯡꯖꯤꯜꯂꯝꯃꯤ꯫ ꯃꯍꯥꯛꯅ ꯆꯥꯎꯔꯥꯛꯅ ꯐꯤꯂꯤꯄꯤꯟꯁ ꯋꯥꯔꯀꯔ 19,000 ꯔꯣꯝꯒꯤ ꯃꯌꯨꯝꯗ ꯍꯜꯂꯛꯅꯕꯒꯤ ꯐ꯭ꯂꯥꯏꯠꯀꯤ ꯇꯤꯀꯦꯠ ꯐ꯭ꯔꯤ ꯑꯣꯏꯍꯟꯒꯅꯤ ꯍꯥꯏꯅ ꯍꯥꯏꯔꯝꯃꯤ꯫ ꯄ꯭ꯔꯁꯤꯗꯦꯟꯠꯅ ꯐꯤꯂꯤꯄꯤꯅꯣꯁꯤꯡ ꯑꯁꯤ ꯃꯤꯅꯥꯏ ꯅꯠꯇꯦ ꯍꯥꯏꯅ ꯂꯥꯎꯔꯝꯃꯤ꯫ ꯋꯥꯔꯀꯔ ꯃꯌꯥꯝ ꯑꯁꯤ ꯅꯈꯣꯏꯒꯤ ꯂꯩꯕꯥꯛꯇ ꯃꯁꯥ ꯐꯅ, ꯅꯨꯡꯉꯥꯏꯅ ꯑꯃꯗꯤ ꯑꯥꯁꯥ ꯀꯌꯥ ꯑꯃꯒ ꯂꯣꯏꯅꯅ ꯂꯥꯛꯏꯕꯅꯤ ꯍꯥꯏꯔꯝꯃꯤ꯫ ꯃꯈꯣꯏꯁꯤꯡ ꯑꯁꯤꯕꯨ ꯊꯋꯥꯏ ꯌꯥꯎꯗ꯭ꯔꯕ ꯍꯛꯆꯥꯡ ꯑꯣꯏꯅ ꯍꯜꯂꯛꯐꯝ ꯊꯣꯛꯇꯦ ꯍꯥꯏꯅ ꯃꯈꯥ ꯇꯥꯔꯝꯃꯤ꯫ 2018ꯒꯤ ꯐꯦꯕ꯭ꯔꯨꯋꯥꯔꯤ 16ꯗ ꯖꯣꯅꯥꯒꯤ ꯑꯁꯤꯕ ꯍꯛꯆꯥꯡ ꯃꯅꯤꯂꯥꯗ ꯌꯧꯔꯛꯂꯝꯃꯤ꯫ ꯃꯍꯥꯛꯀꯤ ꯃꯆꯦ ꯖꯦꯁꯤꯀꯥ ꯊꯃꯣꯏ ꯀꯥꯏꯅ ꯀꯣꯐꯤꯟꯒꯤ ꯎ ꯑꯁꯦ ꯄꯥꯏꯔꯒ ꯀꯞꯆꯔꯝꯃꯤ꯫ ꯃꯊꯪꯒꯤ ꯅꯨꯃꯤꯠꯇ ꯏꯂꯣꯏꯅꯣꯗ ꯌꯧꯔꯛꯄꯗ ꯃꯃꯥ ꯑꯦꯕꯥ ꯀꯣꯐꯤꯟ ꯑꯁꯤꯗ ꯌꯩ ꯌꯩꯔꯗꯨꯅ ꯊꯃꯣꯏ ꯄꯦꯟꯅ ꯀꯞꯆꯔꯝꯃꯤ꯫ ꯐꯦꯃꯤꯂꯤ ꯃꯦꯝꯕꯔꯁ ꯈꯨꯗꯤꯡꯃꯛ "ꯖꯁꯇꯤꯁ ꯐꯣꯔ ꯖꯣꯑꯥꯅꯥ ꯗꯦꯃꯥꯐꯦꯂꯤꯁ" ꯊꯥꯕ ꯋꯥꯍꯩꯒꯤ ꯇꯤ ꯁꯥꯔꯠ ꯂꯣꯏꯅꯃꯛ ꯂꯤꯠꯂꯝꯃꯤ꯫ ꯂꯩꯕꯥꯛ ꯑꯁꯤꯒꯤ ꯄ꯭ꯔꯁꯤꯗꯦꯟꯠ ꯌꯥꯎꯅ ꯒꯚꯔꯟꯃꯦꯟꯠꯀꯤ ꯑꯣꯐꯤꯁꯤꯌꯦꯜꯁꯤꯡ ꯖꯣꯅꯥꯒꯤ ꯑꯔꯣꯏꯕ ꯃꯊꯧ ꯃꯉꯝ ꯄꯥꯡꯊꯣꯛꯄꯗ ꯌꯥꯎꯔꯝꯃꯤ꯫ 2018ꯒꯤ ꯃꯥꯔꯆ 3ꯗ ꯖꯣꯅꯥꯒꯤ ꯍꯛꯆꯥꯡ ꯃꯍꯥꯛꯀꯤ ꯍꯣꯝ ꯇꯥꯎꯟꯗ ꯂꯩꯔꯣꯟ ꯆꯟꯈꯤꯔꯝꯃꯤ꯫ ꯃꯐꯝ ꯑꯁꯤꯗꯅꯤ ꯃꯍꯥꯛꯅ ꯅꯨꯡꯉꯥꯏꯅ ꯄꯩꯁꯥ ꯄꯥꯏꯔꯒ ꯑꯃꯗꯤ ꯃꯥꯒꯤ ꯃꯌꯨꯝꯗ ꯇꯣꯜꯂꯤꯕ ꯄꯩꯁꯥꯁꯤꯡ ꯁꯤꯡꯗꯣꯛꯇꯨꯅ ꯍꯜꯂꯛꯀꯅꯤ ꯈꯟꯈꯤꯕꯗꯣ꯫ 2018ꯒꯤ ꯑꯦꯄ꯭ꯔꯤꯜꯒꯤ ꯇꯥꯡ 1ꯗ ꯀꯨꯋꯦꯠꯇꯤ ꯀ꯭ꯔꯤꯃꯤꯅꯦꯜ ꯀꯣꯔꯠꯅ ꯅꯥꯗꯤꯔ ꯑꯦꯁꯥꯝ ꯑꯁꯐ ꯑꯃꯗꯤ ꯃꯣꯅꯥ ꯍꯣꯁꯣꯟ ꯖꯣꯅꯥ ꯍꯥꯠꯄꯒꯤ ꯃꯔꯥꯜ ꯂꯩꯔꯦ ꯍꯥꯏꯅ ꯂꯥꯎꯊꯣꯛꯇꯨꯅ ꯃꯈꯣꯏ ꯑꯅꯤꯕꯨ ꯊꯧꯔꯤ ꯌꯥꯟꯗꯨꯅ ꯍꯥꯠꯅꯕꯒꯤ ꯆꯩꯔꯥꯛ ꯄꯤꯔꯝꯃꯤ꯫ ꯑꯗꯨꯕꯨ ꯃꯈꯣꯏ ꯑꯅꯤ ꯁꯤꯔꯤꯌꯥꯗ ꯆꯦꯟꯈꯤꯕꯅ ꯃꯔꯝ ꯑꯣꯏꯔꯒ ꯀꯣꯔꯠꯅ ꯄꯤꯔꯤꯕ ꯗꯟꯗꯤ ꯑꯁꯤ ꯃꯈꯣꯏ ꯑꯅꯤꯗ ꯆꯠꯅꯕ ꯀꯩꯁꯨ ꯌꯥꯔꯝꯗꯦ꯫ ꯃꯈꯣꯏ ꯑꯅꯤꯃꯛ ꯀꯨꯋꯦꯠꯇ ꯑꯃꯨꯛ ꯍꯟꯅ ꯄꯨꯔꯛꯄ ꯌꯥꯗꯕꯗꯒꯤ ꯃꯥꯒꯤ ꯃꯥꯒꯤ ꯂꯩꯕꯥꯛꯇ ꯑꯣꯏꯅ ꯇ꯭ꯔꯥꯌꯦꯜ ꯇꯧꯔꯝꯃꯤ꯫ 2019 ꯁꯦꯞꯇꯦꯝꯕꯔꯗ ꯁꯤꯔꯤꯌꯟ ꯀꯣꯔꯠꯅ ꯃꯣꯅꯥ ꯖꯣꯅꯥ ꯍꯥꯠꯄꯒꯤ ꯃꯔꯥꯜ ꯂꯩꯔꯦ ꯍꯥꯏꯅ ꯂꯥꯎꯊꯣꯛꯂꯝꯃꯤ ꯑꯃꯗꯤ ꯆꯍꯤ 8ꯗꯒꯤꯅ 15 ꯖꯦꯜꯗ ꯂꯩꯅꯕꯒꯤ ꯗꯟꯗꯤ ꯄꯤꯔꯝꯃꯤ꯫ ꯂꯦꯕꯅꯟꯗ ꯅꯥꯗꯤꯔꯒꯤ ꯇ꯭ꯔꯥꯌꯦꯜꯗꯤ ꯑꯗꯨꯝ ꯆꯍꯤ ꯂꯤꯁꯥꯡ ꯁꯤꯠꯅ ꯆꯠꯊꯗꯨꯅ ꯂꯩꯔꯝꯃꯤ꯫ ꯍꯧꯖꯤꯛ ꯐꯥꯎꯕ ꯃꯍꯥꯛꯀꯤ ꯇ꯭ꯔꯥꯌꯦꯜ ꯑꯁꯤ ꯆꯠꯊꯗꯨꯅ ꯑꯔꯣꯏꯕ ꯖꯖꯃꯦꯟꯠ ꯑꯃ ꯐꯥꯎꯕ ꯂꯥꯎꯊꯣꯛꯇꯅ ꯂꯩꯔꯤ꯫ ꯀꯨꯋꯦꯠꯅ ꯃꯍꯥꯛꯄꯨ ꯃꯈꯣꯏꯗ ꯁꯤꯟꯅꯔꯛꯅꯕ ꯍꯥꯏꯔꯝꯃꯤ, ꯑꯗꯨꯕꯨ ꯂꯦꯕꯅꯟꯅ ꯌꯥꯔꯝꯗꯦ꯫ ꯀꯨꯋꯦꯠꯅ ꯁꯤꯕꯒꯤ ꯆꯩꯔꯥꯛ ꯄꯤꯖꯔꯕꯁꯨ ꯑꯁꯦꯡꯕꯗꯤ ꯃꯣꯅꯥ ꯖꯦꯜꯗ ꯆꯍꯤ ꯈꯔ ꯂꯩꯔꯅꯤ, ꯑꯗꯨꯕꯨ ꯅꯗꯤꯔꯒꯤ ꯋꯥꯗꯤ ꯒ꯭ꯌꯥꯟ ꯇꯥꯗ꯭ꯔꯤ꯫ ꯑꯇꯣꯞꯄ ꯂꯩꯕꯥꯛꯇ ꯊꯕꯛ ꯄꯤꯔꯤꯕ ꯃꯤꯒꯤ ꯈꯨꯠꯇ ꯁꯤꯈꯤꯕꯁꯤ ꯖꯣꯅꯥꯅ ꯑꯍꯥꯟꯕ ꯅꯠꯇꯦ ꯑꯃꯗꯤ ꯃꯍꯥꯛꯅ ꯑꯔꯣꯏꯕꯁꯨ ꯑꯣꯏꯔꯣꯏ꯫ ꯑꯩ ꯏꯁꯥ ꯅꯠꯇ꯭ꯔꯒꯅ ꯀꯅꯥꯒꯨꯝꯕ ꯃꯤꯑꯣꯏ ꯑꯃ ꯑꯇꯣꯞꯄ ꯂꯩꯕꯥꯛꯇ ꯊꯕꯛ ꯇꯧꯔꯒ ꯂꯩꯕꯗ ꯑꯣꯠꯄꯤ ꯅꯩꯕꯤꯕ ꯌꯥꯎꯔꯒꯗꯤ ꯇꯨꯃꯤꯟꯅ ꯂꯩꯁꯜꯂꯣꯏꯁꯤ꯫ ꯏꯁꯥ ꯏꯁꯥꯒꯤ ꯂꯩꯕꯥꯛꯀꯤ ꯑꯦꯝꯕꯦꯁꯤꯗ ꯄꯥꯎ ꯐꯥꯎꯕꯤꯌꯨ꯫ ꯅꯪꯅ ꯊꯥꯖꯕ ꯃꯤꯗ ꯋꯥꯔꯤ ꯇꯧꯕꯤꯌꯨ꯫ ꯁꯨꯃꯥꯏꯅ ꯈꯨꯗꯣꯡꯊꯤꯕ ꯇꯥꯟꯖꯥ ꯂꯥꯛꯄꯗ ꯃꯇꯦꯡ ꯄꯥꯡꯅꯕ ꯑꯣꯔꯒꯅꯥꯏꯖꯦꯁꯟ ꯀꯌꯥ ꯑꯃꯁꯨ ꯂꯩꯔꯕꯅꯤ꯫ ꯃꯪꯂꯥꯟ ꯑꯃꯅ ꯀꯩꯗꯧꯅꯨꯡꯗ ꯅꯪꯒꯤ ꯁꯦꯐꯇꯤꯒ ꯃꯟꯇꯤꯛꯅꯕ ꯌꯥꯔꯣꯏ ꯑꯃꯁꯨꯡ ꯅꯪꯒꯤ ꯄꯨꯟꯁꯤꯒ ꯃꯃꯜ ꯃꯥꯟꯅꯕ ꯉꯁꯤꯒꯤ ꯇꯥꯏꯕꯪꯄꯥꯟ ꯑꯁꯤꯗ ꯊꯕꯛ ꯑꯃ ꯐꯥꯎꯕ ꯂꯩꯇꯦ꯫ ꯃꯁꯤ ꯍꯥꯏꯔꯒ ꯉꯁꯤꯒꯤꯗꯤ ꯋꯥꯔꯤ ꯑꯁꯤ ꯃꯇꯥꯡ ꯑꯁꯤꯗ ꯂꯣꯏꯁꯤꯟꯖꯔꯒꯦ꯫ Thank you everyone.